ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯅꯨꯡꯁꯤꯊꯣꯏ ꯑꯣꯏꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯊꯥꯖ ꯀꯧꯕꯤ ꯅꯨꯄꯤ ꯑꯃ ꯂꯩꯔꯝꯃꯤ꯫ ꯃꯍꯥꯛꯀꯤ ꯃꯅꯥꯎꯅꯨꯄꯤ ꯇꯣꯟꯗꯣꯟ ꯀꯧꯕꯤ ꯑꯃꯒ ꯂꯩꯔꯝꯃꯤ꯫ ꯊꯥꯖꯒꯤ ꯃꯃꯥ ꯇꯣꯟꯗꯣꯟ ꯄꯣꯛꯂꯕ ꯃꯇꯨꯡ ꯊꯥ ꯑꯃ ꯐꯥꯔꯛꯄꯗ ꯂꯩꯈꯤꯔꯝꯗꯦ꯫ ꯇꯣꯟꯗꯣꯟꯕꯨ ꯃꯕꯣꯛꯅ ꯆꯥꯎꯅꯕ ꯌꯣꯛꯄꯤꯔꯛꯏ꯫ ꯃꯇꯝ ꯈꯔꯒꯤ ꯃꯇꯨꯡ ꯃꯃꯥ ꯑꯇꯣꯝꯕꯤ ꯑꯃ ꯄꯨꯁꯤꯜꯂꯛꯂꯝꯃꯤ꯫ ꯊꯥꯖ ꯑꯃꯗꯤ ꯇꯣꯟꯗꯣꯟꯕꯨ ꯃꯍꯥꯛꯅ ꯄꯣꯛꯆꯕ ꯃꯆꯥꯅꯤ ꯈꯟꯅ ꯂꯨꯅ ꯇꯧꯖꯔꯝꯃꯤ꯫ ꯁꯛꯍꯦꯟꯕꯤ ꯃꯆꯥꯅꯨꯄꯥ ꯑꯃꯗꯤ ꯄꯣꯛꯂꯝꯃꯤ꯫ ꯃꯆꯥꯅꯨꯄꯥ ꯑꯗꯨ ꯌꯥꯝꯅ ꯉꯥꯎꯁꯤꯟꯅꯔꯝꯃꯤ꯫ ꯃꯅꯦꯝꯕꯨꯁꯨ ꯌꯥꯝꯅ ꯂꯨꯅ ꯇꯧꯔꯝꯃꯤ꯫ ꯑꯗꯨꯕꯨ ꯊꯥꯖ ꯑꯃꯗꯤ ꯇꯣꯟꯗꯣꯟꯒꯤ ꯃꯄꯥ ꯊꯣꯏꯕ ꯑꯗꯨꯅꯗꯤ ꯃꯍꯥꯛꯀꯤ ꯅꯨꯄꯤ ꯑꯇꯣꯝꯕꯤ ꯁꯛꯍꯦꯟꯕꯤ ꯑꯗꯨꯕꯨ ꯐꯖꯅ ꯇꯧꯕꯤꯔꯝꯗꯦ꯫ ꯅꯣꯡꯃꯒꯤ ꯅꯨꯃꯤꯠꯅꯤ꯫ ꯊꯣꯏꯕ ꯄꯥꯠꯇꯒꯤ ꯍꯜꯂꯛꯇꯨꯅ ꯃꯍꯥꯛꯅ ꯐꯥꯔꯛꯄ ꯉꯥ ꯑꯗꯨ ꯄꯨꯁꯤꯟꯗꯨꯅ ꯆꯪꯂꯛꯂꯝꯃꯤ꯫ "ꯆꯥꯛ ꯂꯣꯏꯔꯕ꯭ꯔꯣ?" ꯁꯛꯍꯦꯟꯕꯤꯅ, "ꯂꯣꯏꯔꯦ, ꯂꯣꯏꯔꯦ, ꯊꯤꯔꯛꯂꯒꯦ꯫" "ꯊꯤꯔꯣ, ꯊꯤꯔꯣ꯫ ꯉꯟꯅ ꯊꯣꯡꯂꯒ ꯊꯝꯂꯝꯂꯕꯗꯤ ꯐꯒꯗꯕ꯫ ꯏꯕꯨꯡꯉꯣꯗꯤ ꯀꯗꯥꯏ ꯆꯠꯈ꯭ꯔꯦ?" "ꯁꯦꯜ ꯄꯤꯌꯣ ꯍꯥꯏꯔꯝꯕꯅꯦ꯫ ꯑꯩꯅ ꯁꯦꯜ ꯂꯩꯇꯦ ꯍꯥꯏꯔꯨꯕꯒꯤ ꯁꯥꯎꯗꯨꯅ ꯊꯣꯛꯈꯤꯕꯅꯤ꯫ ꯀꯗꯥꯏꯗ ꯂꯩꯈ꯭ꯔꯕꯅꯣ ꯈꯪꯗꯦ꯫" ꯑꯁꯤ ꯍꯥꯏꯗꯨꯅ ꯁꯛꯍꯦꯟꯕꯤꯅ ꯃꯅꯦꯝ ꯑꯃꯗꯤ ꯃꯆꯥꯅꯨꯄꯤ ꯑꯅꯤꯕꯨ ꯀꯧꯗꯨꯅ ꯆꯥꯛ ꯆꯥꯃꯤꯟꯅꯔꯝꯃꯤ꯫ ꯆꯥꯛ ꯆꯥꯕ ꯂꯣꯏꯔꯗꯨꯅ ꯁꯛꯍꯦꯟꯕꯤꯅ ꯍꯥꯏꯔꯛꯂꯝꯃꯤ, "ꯌꯥꯔꯦ, ꯌꯥꯔꯦ ꯏꯕꯦꯝꯃ, ꯏꯃꯥ ꯂꯣꯏꯁꯤꯜꯍꯧꯔꯒꯦ꯫ ꯅꯣꯏ ꯑꯅꯤ ꯀꯔꯤ ꯇꯧꯗꯣꯏꯅꯣ ꯇꯧꯖꯔꯨꯔꯣ꯫" ꯊꯥꯖꯅ, "ꯌꯥꯔꯅꯤꯗ ꯏꯃꯥ, ꯑꯩꯈꯣꯏ ꯑꯗꯨꯝ ꯂꯣꯏꯁꯤꯜꯂꯒꯦ꯫" "ꯐꯔꯦ, ꯐꯔꯦ, ꯑꯗꯨꯗꯤꯅꯦ, ꯏꯃꯥ ꯅꯅꯥꯎ ꯅꯨꯄꯥꯗꯣ ꯑꯃꯨꯛꯇ ꯊꯤꯔꯨꯒꯦ꯫" ꯊꯥꯖ ꯑꯃꯗꯤ ꯇꯣꯟꯗꯣꯟ ꯊꯕꯛ ꯂꯣꯏꯁꯤꯟꯖꯍꯧꯏ꯫ ꯂꯣꯏꯔꯗꯨꯅ ꯉꯥꯏꯍꯥꯛ ꯍꯤꯞꯂꯝꯃꯤ꯫ ꯇꯥꯟꯖꯥ ꯑꯗꯨꯗ ꯁꯛꯍꯦꯟꯕꯤꯅ ꯃꯆꯥꯅꯨꯄꯥ ꯇꯣꯝꯄꯣꯛꯄꯨ ꯆꯩ ꯆꯩꯗꯨꯅ ꯄꯨꯁꯤꯜꯂꯛꯂꯝꯃꯤ꯫ "ꯑꯗꯨꯛ ꯑꯉꯥꯡ ꯑꯣꯏꯔꯤꯕ ꯅꯪꯅ ꯁꯦꯜ ꯄꯤꯌꯨ ꯍꯥꯏꯕ ꯌꯥꯗꯦ ꯍꯥꯏꯗꯨꯅ ꯄꯣꯠ ꯊꯨꯒꯥꯏꯔꯝꯂꯤꯕꯅꯤꯅꯦ꯫ ꯅꯪ ꯑꯁꯤꯕꯨ ꯆꯥꯎꯔꯒ ꯀꯔꯝ ꯇꯧꯗꯣꯏꯅꯣ ꯍꯥꯏꯕ?" ꯊꯣꯏꯕꯅ ꯍꯥꯏꯔꯛꯂꯝꯃꯤ꯫ "ꯍꯣꯏ, ꯏꯆꯥꯅ ꯇꯧꯅꯤꯡꯕ ꯇꯧꯁꯅꯨ꯫ ꯅꯈꯣꯏꯒꯤ ꯅꯊꯧ ꯂꯩꯇꯦ꯫ ꯏꯄꯥꯒꯤ ꯏꯕꯨꯡꯉꯣ, ꯁꯦꯜꯗꯨ ꯏꯄꯥ ꯄꯤꯔꯒꯦ ꯂꯥꯎ꯫ ꯁꯦ ꯁꯦ, ꯏꯆꯥꯅ ꯆꯥꯅꯤꯡꯕ ꯆꯥꯎ꯫" "ꯑꯉꯥꯡꯁꯦ ꯅꯥꯎ ꯑꯗꯨꯝ ꯆꯥꯎꯍꯜꯂꯦ ꯃꯈꯣꯏ ꯕꯥꯅ꯫" "ꯇꯧꯅꯤꯡꯕ ꯃꯅꯤꯡ ꯇꯧꯁꯅꯨ꯫ ꯅꯆꯥꯅꯨꯄꯤꯁꯤꯡ ꯑꯁꯤꯗꯤ ꯃꯌꯨꯝ ꯂꯣꯏꯅ ꯄꯥꯟꯈꯤꯗꯣꯏꯅꯤ꯫ ꯏꯆꯥꯅꯨꯄꯥ ꯑꯁꯤꯗꯤ ꯑꯩꯈꯣꯏꯕꯨ ꯁꯤꯗ꯭ꯔꯤ ꯐꯥꯎꯕ ꯃꯍꯥꯛꯅ ꯁꯦꯕꯥ ꯇꯧꯒꯗꯣꯏꯅꯤꯅꯦ꯫ ꯏꯆꯥꯅꯨꯄꯥꯅ ꯇꯧꯒꯦ ꯍꯥꯏꯔꯤꯕ ꯃꯈꯩ ꯇꯧꯍꯜꯂꯨꯅꯦꯍꯦ꯫" "ꯍꯦꯔꯥ, ꯑꯉꯥꯡ ꯑꯣꯏꯔꯤꯉꯩ ꯑꯁꯤꯗ ꯋꯥꯔꯛꯍꯧꯗꯅ ꯀꯔꯝ ꯀꯥꯟꯗ ꯋꯥꯔꯛꯀꯅꯤ? ꯃꯁꯤ ꯆꯥꯎꯔꯒ ꯅꯥꯇꯩ ꯌꯥꯝꯅ ꯆꯥꯔꯣꯏꯗꯣꯔꯤꯔꯥ ꯈꯪꯗꯦꯗ ꯇꯧꯔꯤꯁꯦ꯫" "ꯌꯥꯔꯦ, ꯌꯥꯔꯦ, ꯅꯪꯗꯤ ꯅꯥꯇꯩ ꯀꯌꯥ ꯆꯥꯕꯅꯤꯅ꯫ ꯅꯆꯥꯅꯨꯄꯤꯁꯤꯡ ꯑꯗꯨꯗꯤ ꯀꯗꯥꯏ ꯆꯠꯈ꯭ꯔꯦ? ꯇꯞ ꯇꯥꯏꯅ ꯆꯥꯔꯒ ꯇꯨꯝꯈ꯭ꯔꯕ ꯅꯠꯇ꯭ꯔꯣ? ꯃꯤ ꯑꯣꯏꯔꯣꯏ꯫ ꯃꯌꯨꯝ ꯁꯠ ꯁꯠ ꯄꯥꯟꯅꯈ꯭ꯔꯕꯗꯤ ꯐꯒꯗꯕꯅꯤ꯫ ꯋꯥꯏ ꯌꯥꯝꯅ ꯆꯤꯜꯂꯤ꯫ ꯃꯤꯔꯦꯝꯁꯤꯡꯁꯦ ꯊꯥꯛꯄ ꯉꯝꯗ꯭ꯔꯦ꯫" "ꯀꯔꯤꯅꯣ ꯍꯥꯏꯕꯤꯔꯤꯕ ꯑꯗꯨꯕꯣ? ꯑꯉꯥꯡꯁꯤꯡ ꯑꯁꯤꯅ ꯇꯥꯔꯒ ꯀꯔꯤ ꯈꯟꯗꯧꯔꯤꯒꯦ? ꯉꯥꯏꯍꯥꯛꯁꯨ ꯄꯣꯊꯥꯖꯁꯅꯨ꯫" ꯑꯁꯤ ꯍꯥꯏꯗꯨꯅ ꯉꯥꯡꯅꯕ ꯑꯗꯨ ꯊꯥꯖ ꯑꯃꯗꯤ ꯇꯣꯟꯗꯣꯟꯅ ꯇꯥꯔꯝꯃꯤ꯫ ꯃꯆꯤꯟ ꯃꯅꯥꯎ ꯑꯅꯤ ꯑꯗꯨ ꯀꯞꯂꯝꯃꯤ꯫ ꯉꯥꯏꯍꯥꯛꯀꯤ ꯃꯇꯨꯡ ꯃꯈꯣꯏ ꯑꯅꯤ ꯍꯧꯒꯠꯇꯨꯅ ꯐꯤ ꯁꯥꯔꯝꯃꯤ꯫ ꯅꯨꯡꯊꯤꯜꯒꯤ ꯃꯇꯝꯅꯤ꯫ ꯊꯣꯏꯕꯅ, "ꯑꯩ, ꯀꯅꯥꯅꯣ ꯆꯥ ꯑꯃꯇ ꯊꯛꯁꯤ, ꯈꯤꯇ ꯂꯣꯜꯂꯛꯎꯗꯅ꯫" ꯑꯁꯤ ꯍꯥꯏꯗꯨꯅ ꯍꯥꯏꯔꯛꯂꯝꯃꯤ꯫ ꯁꯛꯍꯦꯟꯕꯤ ꯇꯥꯟꯖꯥ ꯑꯗꯨꯗ ꯂꯩꯔꯝꯗꯦ꯫ ꯊꯥꯖ ꯑꯃꯗꯤ ꯇꯣꯟꯗꯣꯟ ꯐꯤ ꯁꯥꯗꯨꯅ ꯂꯩꯔꯝꯃꯤ꯫ ꯃꯄꯥꯅ ꯍꯥꯏꯕ ꯑꯗꯨ ꯇꯥꯔꯗꯨꯅ ꯆꯥ ꯂꯣꯟꯅꯕ ꯇꯧꯔꯨꯕ ꯃꯇꯝꯗ ꯆꯤꯅꯤ ꯑꯃꯠꯇ ꯂꯩꯔꯝꯗꯦ꯫ ꯊꯥꯖꯅ ꯇꯣꯟꯗꯣꯟꯗ ꯆꯤꯅꯤ ꯂꯩꯔꯨꯅꯕ ꯊꯥꯈꯤꯔꯝꯃꯤ꯫ ꯊꯣꯏꯕꯅ, "ꯆꯥ ꯈꯤꯇ ꯊꯛꯀꯦ ꯍꯥꯏꯕꯁꯤ ꯐꯥꯎꯕ ꯊꯧꯁꯥꯗꯦ꯫ ꯑꯩꯅ ꯍꯥꯏꯕ ꯋꯥ ꯊꯧꯑꯣꯏꯗꯦ ꯅꯣꯏ, ꯅꯠꯇ꯭ꯔꯥ?" ꯊꯥꯖ ꯀꯤꯅ ꯈꯨꯝꯖꯔꯛꯂꯝꯃꯤ꯫ "ꯕꯥꯕꯥ, ꯆꯤꯅꯤ ꯂꯩꯔꯝꯗꯕꯗꯨꯗ ꯏꯅꯥꯎꯅ ꯂꯩꯕ ꯆꯠꯈ꯭ꯔꯤꯌꯦ꯫ ꯉꯥꯏꯍꯥꯛ ꯉꯥꯏꯕꯤꯌꯨ꯫" "ꯑꯩꯅ ꯉꯁꯥꯏꯗꯒꯤ ꯍꯥꯏꯔꯕ ꯅꯠꯇ꯭ꯔꯣ? ꯑꯗꯨꯝ ꯊꯧꯁꯥꯗꯕ꯫ ꯅꯃꯥ ꯑꯁꯤꯕꯗꯣ ꯑꯗꯨꯒ ꯆꯞ ꯃꯥꯟꯅꯩꯅꯦ ꯅꯣꯏꯁꯦ꯫ ꯃꯥꯅ ꯄꯣꯛꯂꯝꯕꯅꯦ ꯍꯥꯏꯕꯗꯨ ꯅꯣꯞꯇꯦ꯫" "ꯕꯥꯕꯥ, ꯏꯃꯥ ꯑꯗꯨꯗꯗꯤ ꯄꯟꯕꯤꯒꯅꯨ꯫ ꯃꯇꯨꯡꯗꯗꯤ ꯑꯁꯨꯝꯅ ꯇꯧꯖꯔꯔꯣꯏ, ꯕꯥꯕꯥ꯫" "ꯄꯜꯂꯒ ꯀꯩꯗꯧꯔꯕ? ꯍꯥ? ꯅꯃꯥ ꯑꯁꯤꯕꯗꯣ ꯄꯜꯂꯤ꯫ ꯑꯩꯕꯨ ꯐꯨꯒꯦ ꯍꯥꯏꯔꯤꯕ꯭ꯔꯣ ꯅꯪ? ꯍꯨꯝ?" ꯊꯥꯖ ꯀꯔꯤꯁꯨ ꯍꯥꯏꯕ ꯉꯝꯗ ꯃꯃꯥꯕꯨ ꯅꯤꯡꯁꯤꯡꯗꯨꯅ ꯀꯞꯆꯔꯝꯃꯤ꯫ ꯇꯥꯟꯖꯥ ꯑꯗꯨꯗ ꯇꯣꯟꯗꯣꯟꯁꯨ ꯍꯜꯂꯛꯂꯝꯃꯤ꯫ ꯃꯆꯦꯗ ꯃꯄꯥꯅ ꯉꯥꯡꯂꯝꯂꯤꯕ ꯑꯗꯨ ꯃꯍꯥꯛꯅꯁꯨ ꯇꯥꯔꯝꯃꯤ꯫ "ꯕꯥꯕꯥ, ꯇꯣꯛꯄꯤꯔꯣ꯫ ꯕꯥꯕꯥꯒꯤ ꯆꯥꯁꯦ ꯑꯩ ꯄꯤꯔꯛꯂꯒꯦ꯫" "ꯅꯃꯥ ꯑꯁꯤꯕꯤꯗꯨꯒꯤ ꯃꯆꯥꯁꯤꯗ ꯄꯤꯊꯣꯛꯑꯣ꯫ ꯀꯔꯤ ꯀꯥꯟꯗꯕꯗ? ꯆꯥꯕ ꯇꯤꯡꯅꯕ꯫ ꯄꯤꯛꯂꯤꯉꯩꯗ ꯄꯦꯠ ꯄꯦꯠ ꯃꯦꯠꯂꯒ ꯍꯥꯠꯂꯝꯒꯗꯕꯅꯤ ꯅꯣꯏ꯫" ꯑꯁꯤ ꯍꯥꯏꯔꯝꯗꯨꯅ ꯊꯣꯏꯕ ꯑꯗꯨ ꯊꯣꯛꯈꯤꯔꯝꯃꯤ꯫ ꯊꯥꯖ ꯑꯃꯗꯤ ꯇꯣꯟꯗꯣꯟ ꯃꯆꯤꯟ ꯃꯅꯥꯎ ꯑꯅꯤ ꯑꯗꯨ ꯀꯞꯃꯤꯟꯅꯔꯝꯃꯤ꯫ ꯇꯣꯟꯗꯣꯟꯅ, "ꯏꯆꯦ, ꯑꯩꯈꯣꯏꯁꯦ ꯄꯥꯕꯒꯤ ꯃꯆꯥ ꯅꯠꯇꯕ꯭ꯔꯥ? ꯄꯥꯕꯅ ꯑꯩꯈꯣꯏꯕꯨ ꯑꯁꯨꯛ ꯅꯨꯡꯁꯤꯗ꯭ꯔꯤꯕꯁꯦ ꯀꯔꯤꯒꯤꯅꯣ ꯏꯆꯦ? ꯏꯆꯦ, ꯑꯩꯈꯣꯏ ꯑꯅꯤ ꯀꯗꯥꯏꯗꯅꯣ ꯑꯃ ꯆꯠꯈ꯭ꯔꯁꯤꯔꯥ?" "ꯅꯥꯎ, ꯑꯗꯨꯃꯥꯏꯅ ꯍꯥꯏꯅꯨ꯫ ꯑꯩꯈꯣꯏꯅ ꯆꯠꯂꯒ ꯀꯗꯥꯏꯗꯅꯣ ꯂꯩꯔꯨꯗꯣꯏꯕ? ꯑꯩꯈꯣꯏꯒꯤ ꯕꯣꯕꯣꯛ ꯂꯥꯛꯈꯤꯔꯣꯏꯗ꯭ꯔꯥ? ꯑꯩꯈꯣꯏꯒꯤ ꯏꯃꯥꯒꯤ ꯃꯄꯥꯝꯗ ꯕꯣꯕꯣꯛ ꯂꯥꯛꯇ꯭ꯔꯤ ꯐꯥꯎꯕ ꯂꯩꯔꯨꯁꯤ꯫" ꯑꯁꯤ ꯍꯥꯏꯗꯨꯅ ꯊꯥꯖ ꯑꯃꯗꯤ ꯇꯣꯟꯗꯣꯟ ꯀꯞꯂꯝꯃꯤ꯫ ꯃꯇꯝ ꯑꯁꯨꯝ ꯊꯦꯡꯖꯤꯜꯂꯛꯄꯅ ꯅꯨꯃꯤꯗꯥꯡꯒꯤ ꯆꯥꯛ ꯊꯣꯡꯅꯕ ꯇꯧꯔꯝꯃꯤ꯫ ꯁꯛꯍꯦꯟꯕꯤꯁꯨ ꯍꯜꯂꯛꯂꯝꯃꯤ꯫ ꯃꯍꯥꯛꯅ ꯍꯜꯂꯛꯄꯗ ꯃꯆꯥꯁꯤꯡꯅ ꯆꯥꯅꯕꯅꯤ ꯍꯥꯏꯅ ꯑꯆꯥ ꯑꯊꯛ ꯀꯌꯥ ꯄꯨꯔꯛꯂꯝꯃꯤ꯫ ꯁꯛꯍꯦꯟꯕꯤ ꯃꯍꯥꯛꯅ ꯄꯨꯔꯛꯂꯤꯕ ꯄꯣꯠꯁꯤꯡ ꯑꯗꯨ ꯊꯥꯖꯗ ꯄꯤꯔꯝꯃꯤ꯫ "ꯅꯣꯏꯕꯨ ꯀꯔꯤ ꯍꯤꯟꯖꯥꯡ ꯊꯣꯡꯂꯤꯕꯅꯣ? ꯁꯤꯁꯤ, ꯏꯃꯥꯅ ꯏꯆꯥꯁꯤꯡꯒꯤ ꯀꯔꯤ ꯀꯔꯤꯅꯣ ꯂꯩꯔꯛꯄꯅꯤ꯫ ꯇꯣꯟꯗꯣꯟꯗꯤ ꯀꯗꯥꯏ ꯆꯠꯈ꯭ꯔꯦ?" ꯊꯥꯖꯅ, "ꯆꯝꯊꯣꯡ ꯊꯣꯡꯖꯤꯜꯂꯒꯦ ꯏꯃꯥ, ꯇꯣꯟꯗꯣꯟꯗꯤ ꯐꯃꯨꯡꯗ ꯂꯩꯔꯝꯒꯅꯤꯌꯦ꯫" ꯁꯛꯍꯦꯟꯕꯤ ꯇꯣꯟꯗꯣꯟꯒꯤ ꯃꯅꯥꯛꯇ ꯂꯥꯛꯂꯝꯃꯤ꯫ "ꯏꯆꯥꯇꯣꯝꯕꯤ, ꯀꯔꯤ ꯇꯧꯔꯕꯒꯦ ꯅꯪꯕꯨ? ꯐꯃꯨꯡꯗ ꯂꯩꯔꯤꯕꯗꯤ? ꯏꯃꯥꯅ ꯉꯥꯃꯨꯛ ꯃꯌꯥꯝ ꯑꯃ ꯂꯩꯔꯤ꯫ ꯂꯥꯛꯑꯣ, ꯂꯥꯛꯑꯣ, ꯆꯥꯔꯣ ꯂꯥꯛꯑꯣ꯫ ꯀꯩꯗꯧꯔꯒꯦꯅꯦ ꯏꯆꯥꯕꯣ?" ꯇꯣꯟꯗꯣꯟ ꯑꯗꯨꯝ ꯀꯞꯂꯨꯕꯒꯤ ꯃꯃꯥꯏ ꯃꯃꯤꯠ ꯏꯄꯣꯝ ꯄꯣꯝꯗꯨꯅ ꯍꯧꯒꯠꯂꯛꯂꯝꯃꯤ꯫ ꯁꯛꯍꯦꯟꯕꯤ ꯃꯆꯥꯒꯤ ꯃꯁꯛ ꯎꯕꯗ ꯍꯪꯂꯛꯂꯝꯃꯤ꯫ "ꯀꯩꯗꯧꯔꯦ? ꯏꯆꯥꯗꯤ ꯅꯃꯥꯏ ꯅꯃꯤꯠ ꯏꯄꯣꯝ ꯄꯣꯝꯂꯤꯕꯗꯤ? ꯅꯆꯦꯒ ꯈꯠꯅꯕ꯭ꯔꯥ? ꯀꯔꯤ ꯇꯧꯔꯦ? ꯏꯃꯥꯗ ꯍꯥꯏꯌꯨꯁꯤ꯫" ꯇꯣꯟꯗꯣꯟ ꯃꯄꯥꯅ ꯉꯥꯡꯕ ꯑꯗꯨ ꯁꯛꯍꯦꯟꯕꯤꯗ ꯂꯣꯏꯅ ꯇꯝꯂꯝꯃꯤ꯫ ꯁꯛꯍꯦꯟꯕꯤ ꯀꯔꯤꯁꯨ ꯍꯥꯏꯖꯕꯗꯤ ꯉꯝꯂꯝꯗꯦ꯫ ꯆꯥꯛ ꯂꯣꯏꯔꯗꯨꯅ ꯊꯥꯖꯅ ꯆꯥꯛ ꯆꯥꯅꯕ ꯍꯥꯏꯔꯗꯨꯅ ꯆꯥꯛ ꯆꯥꯔꯝꯃꯤ꯫ ꯇꯥꯟꯖꯥ ꯑꯗꯨꯗ ꯊꯣꯏꯕ ꯑꯗꯨ ꯌꯨ ꯉꯥꯎꯔꯒ ꯍꯜꯂꯛꯂꯝꯃꯤ꯫ ꯃꯈꯣꯏꯅ ꯆꯥꯛ ꯆꯥꯗꯨꯅ ꯂꯩꯔꯝꯕ ꯑꯗꯨꯗ, "ꯆꯥꯎ, ꯆꯥꯎ, ꯆꯥꯎ꯫ ꯇꯞ ꯇꯥꯏ ꯆꯥꯔꯒ ꯇꯨꯝꯃꯨ꯫ ꯅꯃꯥ ꯑꯁꯤꯕꯤꯗꯨꯅ ꯃꯊꯛꯇꯒꯤ ꯊꯥꯗꯔꯛꯄꯅꯤꯅ꯫" "ꯃꯈꯣꯏꯕꯥ, ꯀꯔꯤꯅꯣ ꯍꯥꯏꯔꯤꯕ ꯑꯗꯨꯕꯣ? ꯅꯆꯥ ꯅꯠꯇ꯭ꯔꯕꯔꯣ? ꯏꯆꯥꯁꯤꯡꯁꯦ ꯂꯩꯁꯥꯕꯤ ꯐꯥꯔꯕꯅꯤ꯫ ꯃꯤꯅ ꯇꯥꯔꯒ ꯏꯆꯥꯁꯤꯡꯁꯤꯕꯨ ꯎꯁꯤꯠꯄꯤꯒꯗ꯭ꯔꯣ?" "ꯑꯣꯏ, ꯅꯪꯅ ꯀꯔꯤ ꯈꯪꯉꯤ? ꯇꯨꯃꯤꯟꯅ ꯂꯩ꯫" "ꯀꯔꯤꯒꯤ ꯈꯪꯗꯕꯅꯣ? ꯏꯆꯥꯁꯤꯡꯁꯤꯒꯤ ꯃꯃꯥꯅꯦ ꯑꯩꯁꯨ꯫ ꯄꯣꯛꯆꯕ ꯅꯠꯇ꯭ꯔꯕꯁꯨ ꯑꯩꯒꯤ ꯏꯆꯥ ꯉꯥꯛꯇꯅꯤ꯫" "ꯑꯣ, ꯃꯃꯥꯅꯤꯅꯦ ꯅꯪꯁꯨ꯫ ꯂꯝꯆꯠ ꯅꯥꯏꯗꯕꯤ, ꯑꯇꯣꯝꯕꯤ ꯑꯣꯏꯕ ꯉꯝꯕꯤ꯫ ꯅꯪꯒ ꯃꯥꯟꯅꯗꯧꯔꯤꯕꯅꯦ ꯃꯈꯣꯏꯁꯨ꯫" "ꯑꯩꯅ ꯃꯈꯣꯏꯕꯥꯗ ꯅꯝꯗꯅ ꯂꯩꯕ꯭ꯔꯣ? ꯑꯩꯅ ꯂꯝꯆꯠ ꯅꯥꯏꯗꯕ ꯀꯔꯤ ꯊꯕꯛ ꯇꯧꯈ꯭ꯔꯕꯒꯦ?" ꯑꯁꯨꯝꯅ ꯑꯁꯨꯝ ꯃꯔꯩ ꯌꯦꯠꯇꯨꯅ ꯈꯠꯅꯔꯛꯂꯝꯃꯤ꯫ ꯊꯥꯖ ꯑꯃꯗꯤ ꯇꯣꯟꯗꯣꯟꯅ ꯃꯃꯥꯕꯨ ꯈꯥꯝꯖꯩ꯫ ꯊꯣꯏꯕ ꯃꯍꯥꯛꯀꯤ ꯈꯥꯛꯂꯝꯕ ꯍꯦꯟꯖꯥꯡ ꯑꯗꯨ ꯄꯥꯏꯗꯨꯅ ꯁꯛꯍꯦꯟꯕꯤꯗ ꯍꯩꯖꯤꯜꯂꯛꯂꯝꯃꯤ꯫ ꯑꯗꯨꯝꯅ ꯇꯧꯔꯛꯄ ꯑꯗꯨꯗꯗꯤ ꯁꯛꯍꯦꯟꯕꯤ ꯑꯗꯨ ꯌꯥꯝꯅ ꯁꯥꯎꯔꯝꯃꯤ꯫ ꯊꯥꯖ ꯑꯃꯗꯤ ꯇꯣꯟꯗꯣꯟ ꯃꯃꯥꯕꯨ ꯊꯦꯝꯖꯤꯟꯕꯤꯔꯝꯃꯤ꯫ ꯀꯞꯆꯕ ꯅꯠꯇꯅ ꯃꯈꯣꯏ ꯑꯅꯤꯁꯨ ꯎꯄꯥꯏ ꯂꯩꯖꯔꯝꯗꯦ꯫ ꯑꯁꯨꯝ ꯇꯧꯅ ꯅꯨꯃꯤꯠ ꯑꯗꯨ ꯍꯧꯈꯤꯔꯝꯃꯤ꯫ ꯃꯊꯪꯒꯤ ꯅꯨꯃꯤꯠꯅꯤ꯫ ꯉꯥꯟꯕꯤ ꯃꯌꯨꯝꯗ ꯍꯜꯂꯛꯂꯝꯃꯤ꯫ ꯕꯦꯝꯃ, ꯑꯆꯧꯕꯤ, ꯇꯣꯟꯗꯣꯟ, ꯏꯁꯨꯇꯣꯝꯕꯤ, ꯏꯕꯣꯛ ꯂꯥꯛꯂꯦꯅꯦꯍꯦ ꯅꯈꯣꯏꯕꯣ꯫ ꯀꯗꯥꯏ ꯀꯗꯥꯏꯗ ꯂꯩꯒꯦꯅꯦꯍꯦ? ꯊꯥꯖ ꯑꯃꯗꯤ ꯇꯣꯟꯗꯣꯟ ꯆꯦꯟꯊꯣꯔꯛꯇꯨꯅ, "ꯕꯣꯕꯣꯛ, ꯅꯪ ꯂꯥꯛꯂꯕꯣ? ꯀꯩꯒꯤ ꯀꯨꯏꯅ ꯂꯩꯔꯛꯂꯤꯕꯅꯣ? ꯅꯪ ꯂꯩꯇꯕꯗ ꯀꯌꯥꯝ ꯅꯨꯡꯉꯥꯏꯇꯦ꯫ ꯕꯕꯥꯅꯁꯨ ꯑꯗꯨꯝ꯫" "ꯅꯅꯥꯎ, ꯕꯣꯕꯣꯛꯁꯤ ꯋꯥꯔꯝꯂꯅꯤ, ꯏꯃꯨꯡꯗ ꯆꯪꯂꯁꯤ꯫" "ꯍꯣꯏ ꯕꯣꯕꯣꯛ, ꯆꯪꯂꯁꯤ꯫ ꯑꯩꯒꯤ ꯀꯔꯤ ꯀꯔꯤ ꯂꯩꯔꯒꯦ ꯕꯣꯕꯣꯛ? ꯄꯣꯠꯁꯤꯡꯁꯦ ꯏꯆꯦ ꯏꯕꯥꯅꯤ ꯄꯥꯏꯔꯒꯦ꯫ ꯆꯪꯂꯁꯤ꯫" "ꯍꯣꯏ, ꯍꯣꯏ, ꯍꯣꯏ, ꯆꯪꯂꯁꯤ꯫ ꯏꯁꯨꯁꯤꯡꯒꯤ ꯀꯩ ꯀꯩꯅꯣ ꯌꯥꯝꯅ ꯂꯩꯔꯛꯏꯗ ꯏꯕꯣꯛꯅ꯫" ꯏꯃꯨꯡ ꯆꯪꯗꯨꯅ ꯉꯥꯟꯕꯤ ꯃꯁꯨꯒꯤ ꯐꯖꯔꯕ ꯐꯤ ꯐꯅꯦꯛ ꯀꯌꯥ ꯂꯩꯔꯛꯂꯝꯃꯤ꯫ ꯊꯥꯖ ꯑꯃꯗꯤ ꯇꯣꯟꯗꯣꯟ ꯌꯥꯝꯅ ꯍꯔꯥꯎꯔꯝꯃꯤ꯫ ꯊꯥꯖ ꯑꯃꯗꯤ ꯇꯣꯟꯗꯣꯟ ꯃꯕꯣꯛ ꯂꯥꯛꯂꯕꯗ ꯑꯀꯤꯕ ꯂꯩꯈꯤꯗ꯭ꯔꯦ꯫ ꯍꯔꯥꯎ ꯇꯌꯥꯝꯅ ꯂꯩꯖꯔꯝꯃꯤ꯫ ꯊꯣꯏꯕ ꯌꯨ ꯉꯥꯎꯗꯨꯅ ꯍꯜꯂꯛꯂꯝꯃꯤ꯫ "ꯏꯃꯥ, ꯍꯟꯕꯤꯔꯛꯂꯦꯗꯅ꯫ ꯀꯔꯝ ꯇꯧꯕꯤꯔꯒꯦ? ꯏꯃꯥ ꯍꯜꯂꯛꯂꯕꯅꯤꯅ ꯂꯝꯖꯥꯁꯤꯡꯁꯦ ꯏꯃꯥꯅ ꯃꯊꯪ ꯆꯠꯄꯗ ꯈꯔ ꯄꯨꯕꯤꯈꯣ꯫" "ꯀꯔꯤ ꯇꯧꯔꯕ ꯃꯈꯣꯏꯅ ꯌꯨꯝꯗ ꯂꯩꯕꯗ? ꯂꯝꯖꯥ ꯍꯥꯏꯕꯗꯤ ꯀꯔꯤꯅꯣ? ꯅꯪꯁꯦ ꯃꯈꯣꯏꯒꯤ ꯀꯅꯥꯅꯣ? ꯅꯪ ꯂꯩꯅ ꯂꯩꯅ ꯅꯪꯅ ꯍꯦꯛ ꯄꯣꯛꯄ ꯅꯆꯥꯁꯤꯡꯁꯤꯕꯨ ꯂꯝꯖꯥ ꯍꯥꯏꯔꯤꯕꯅꯤꯅꯦ꯫" "ꯑꯩꯒꯤ ꯏꯆꯥ ꯅꯠꯇꯦ꯫ ꯃꯊꯣꯡ ꯃꯔꯝ ꯈꯪꯗꯕ ꯃꯆꯥꯁꯤꯡꯁꯤꯕꯨ ꯑꯩꯒꯤ ꯏꯆꯥ ꯅꯠꯇꯦ꯫" "ꯍꯩ, ꯃꯤꯅꯨꯡꯁꯤ ꯈꯪꯗꯕ ꯇꯧꯒꯅꯨ꯫ ꯅꯆꯥ ꯅꯠꯇꯦ ꯍꯥꯏꯕ ꯌꯥꯕ꯭ꯔꯥ? ꯃꯔꯥꯏꯕꯛ ꯊꯤꯕ ꯏꯁꯨꯁꯤꯡꯁꯦ ꯅꯤꯡꯊꯤꯅ ꯁꯦꯟꯅꯕꯤꯕꯒꯤ ꯃꯍꯨꯠ ꯅꯪꯅ ꯑꯗꯨꯛ ꯃꯤꯅꯨꯡꯁꯤ ꯂꯩꯇꯕ꯫" ꯑꯗꯨ ꯍꯥꯏꯗꯨꯅ ꯌꯥꯝꯅ ꯀꯟꯅ ꯈꯠꯅꯔꯝꯃꯤ꯫ ꯁꯛꯍꯦꯟꯕꯤ ꯑꯗꯨꯅ ꯈꯥꯝꯖꯩ꯫ ꯊꯥꯖ ꯑꯃꯗꯤ ꯇꯣꯟꯗꯣꯟ ꯀꯞꯇꯨꯅ ꯂꯩꯔꯝꯃꯤ꯫ ꯃꯄꯥꯅ ꯅꯨꯡꯁꯤꯕꯤꯗꯕ ꯃꯆꯥ ꯑꯣꯏꯔꯦ ꯈꯟꯗꯨꯅ꯫ ꯃꯇꯝ ꯈꯔꯒꯤ ꯃꯇꯨꯡꯅꯤ꯫ ꯊꯣꯏꯕ ꯅꯨꯄꯤ ꯀꯣꯏꯗꯨꯅ ꯉꯥꯎꯁꯤꯟꯅꯔꯝꯃꯤ꯫ ꯑꯍꯤꯡ ꯈꯨꯗꯤꯡ ꯍꯧꯒꯠꯇꯨꯅ ꯅꯨꯄꯤ ꯑꯗꯨꯒꯤ ꯃꯅꯥꯛꯇ ꯆꯠꯂꯝꯃꯤ꯫ ꯑꯁꯨꯝꯅ ꯑꯗꯨꯝ ꯇꯧꯔꯛꯄ ꯑꯗꯨꯗ ꯁꯛꯍꯦꯟꯕꯤꯁꯨ ꯈꯪꯂꯝꯃꯤ꯫ ꯃꯍꯥꯛꯀꯤ ꯅꯨꯄꯥ ꯑꯗꯨ ꯑꯍꯤꯡ ꯍꯧꯒꯠꯇꯨꯅ ꯍꯦꯛ ꯍꯦꯛ ꯆꯠꯄ ꯑꯗꯨ ꯅꯣꯡꯃꯗꯤ ꯃꯍꯥꯛ ꯇꯨꯝꯁꯤꯟꯅꯗꯨꯅ ꯂꯩꯔꯝꯃꯤ꯫ ꯊꯣꯏꯕ ꯍꯧꯒꯠꯇꯨꯅ ꯍꯥꯟꯅꯒꯤ ꯃꯇꯧꯒꯨꯝ ꯆꯠꯈꯤꯔꯝꯃꯤ꯫ ꯁꯛꯍꯦꯟꯕꯤꯅ ꯊꯣꯏꯕꯒꯤ ꯃꯇꯨꯡ ꯇꯨꯃꯤꯟꯅ ꯏꯟꯅꯔꯝꯃꯤ꯫ ꯊꯣꯏꯕꯗꯤ ꯈꯪꯂꯝꯗꯦ꯫ ꯁꯛꯍꯦꯟꯕꯤꯗꯨ ꯊꯣꯏꯕ ꯍꯜꯂꯛꯄ ꯉꯥꯏꯗꯨꯅ ꯂꯩꯔꯝꯃꯤ꯫ ꯊꯣꯏꯕꯅ ꯍꯜꯂꯛꯄꯗ ꯁꯛꯍꯦꯟꯕꯤ ꯃꯥꯡꯒꯣꯜꯗ ꯐꯝꯗꯨꯅ ꯂꯩꯔꯝꯕ ꯑꯗꯨ ꯊꯦꯡꯅꯔꯝꯃꯤ꯫ ꯄꯥꯈꯠꯅ, "ꯀꯔꯤ ꯇꯧꯔꯦ? ꯇꯨꯝꯕ ꯌꯥꯗ꯭ꯔꯕ꯭ꯔꯥ?" "ꯀꯗꯥꯏꯗ ꯆꯠꯄꯤꯔꯨꯔꯤꯕꯅꯣ? ꯀꯔꯤꯅꯣ ꯃꯈꯣꯏ ꯃꯥꯅ ꯇꯧꯔꯤꯕꯁꯤꯕꯣ? ꯅꯆꯥ ꯂꯩꯁꯥꯕꯤ ꯄꯥꯈꯪ ꯐꯥꯔꯕꯁꯤꯗ ꯑꯗꯨꯛ ꯃꯣꯠꯄ ꯂꯤꯆꯠ ꯑꯗꯨ ꯆꯠꯄꯤꯔꯤꯕꯁꯤꯕꯣ?" ꯊꯣꯏꯕ ꯁꯥꯎꯅ, "ꯀꯔꯤ? ꯍꯥ? ꯀꯔꯤꯅꯣ ꯑꯃꯣꯠꯄ ꯂꯤꯆꯠ ꯍꯥꯏꯕꯗꯤ? ꯑꯩꯅ ꯀꯔꯤ ꯇꯧꯔꯕꯒꯦ? ꯅꯃꯥꯏꯗꯨ ꯏꯀꯥꯏꯗ꯭ꯔꯣ? ꯆꯠꯄꯤꯈ꯭ꯔꯣ, ꯅꯈꯣꯏ ꯂꯣꯏꯅ ꯑꯃꯠꯇ ꯂꯩꯕꯤꯔꯅꯨ꯫ ꯑꯩꯅ ꯇꯧꯕ ꯊꯕꯛꯇ ꯌꯦꯡꯁꯤꯜꯂꯤꯕ ꯅꯪ ꯁꯤꯅꯤꯡꯕ꯭ꯔꯥ?" "ꯑꯩꯕꯨ ꯄꯥꯝꯃꯦ ꯍꯥꯏꯗꯨꯅ ꯏꯁꯥꯅ ꯌꯥꯗ ꯅꯝꯗꯨꯅ ꯂꯧꯕꯤꯈꯤꯕ ꯅꯠꯇ꯭ꯔꯣ? ꯐꯩ, ꯑꯩ ꯏꯕꯨꯡꯁꯤꯡ ꯀꯧꯒꯅꯤ꯫ ꯏꯃꯥꯗꯁꯨ ꯑꯩ ꯍꯧꯖꯤꯛ ꯅꯪꯒꯤ ꯂꯤꯆꯠ ꯑꯗꯨ ꯍꯥꯏꯒꯅꯤ꯫" ꯊꯣꯏꯕ ꯁꯛꯍꯦꯟꯕꯤꯒꯤ ꯈꯧꯔꯤ ꯄꯥꯏꯗꯨꯅ, "ꯀꯅꯥꯗꯁꯨ ꯍꯥꯏꯕ ꯌꯥꯔꯣꯏ꯫ ꯍꯦꯛ ꯍꯥꯏꯔꯕ, ꯅꯪ ꯑꯩꯒꯤ ꯈꯨꯠ ꯑꯁꯤꯗ ꯑꯔꯣꯏꯕ ꯑꯣꯏꯒꯅꯤ ꯈꯪꯉꯨ꯫ ꯅꯪꯗ ꯅꯠꯇ ꯅꯆꯥꯅꯨꯄꯤꯁꯤꯡ ꯑꯁꯤꯁꯨ ꯍꯥꯠꯀꯅꯤ꯫ ꯍꯥꯏꯒꯗ꯭ꯔꯥ ꯍꯥꯏꯔꯣꯏꯗ꯭ꯔꯥ? ꯍꯥꯏꯌꯣ!" ꯁꯛꯍꯦꯟꯕꯤ ꯌꯥꯝꯅ ꯋꯥꯅ, "ꯑꯩ ꯀꯅꯥꯗꯁꯨ ꯍꯥꯏꯖꯔꯔꯣꯏ꯫ ꯑꯩꯕꯨ ꯑꯃꯨꯛꯇ ꯊꯥꯗꯣꯛꯄꯤꯌꯨ꯫" "ꯐꯩ ꯑꯗꯨꯗꯤ꯫" ꯑꯁꯤ ꯍꯥꯏꯗꯨꯅ ꯊꯣꯏꯕ ꯏꯃꯨꯡ ꯆꯪꯗꯨꯅ ꯊꯥꯡ ꯑꯃ ꯄꯨꯗꯨꯅ ꯂꯥꯛꯂꯝꯃꯤ꯫ ꯊꯥꯡ ꯑꯗꯨ ꯁꯛꯍꯦꯟꯕꯤꯗ ꯄꯤꯗꯨꯅ, "ꯀꯅꯥꯗꯁꯨ ꯍꯥꯏꯔꯣꯏ ꯍꯥꯏꯗꯨꯅ ꯊꯥꯡ ꯑꯁꯤ ꯆꯤꯛꯇꯨꯅ ꯋꯥꯁꯛꯎ꯫" ꯁꯛꯍꯦꯟꯕꯤ ꯀꯤꯅ ꯀꯞꯆꯩ꯫ ꯑꯗꯨꯒ ꯊꯥꯡ ꯑꯗꯨ ꯆꯤꯛꯇꯨꯅ ꯀꯅꯥꯗꯁꯨ ꯍꯥꯏꯔꯣꯏ ꯍꯥꯏꯅ ꯋꯥꯁꯛꯂꯝꯃꯤ꯫ ꯃꯇꯝ ꯈꯔꯒꯤ ꯃꯇꯨꯡꯅꯤ꯫ ꯁꯛꯍꯦꯟꯕꯤ ꯑꯗꯨꯒꯤ ꯆꯥꯅꯕꯗ ꯀꯅꯥꯁꯨ ꯎꯗ꯭ꯔꯤꯉꯩꯗ ꯇꯞꯅ ꯇꯞꯅ ꯁꯤꯅꯅꯕ ꯍꯤꯗꯥꯛ ꯅꯨꯃꯤꯠ ꯈꯨꯗꯤꯡ ꯍꯥꯞꯆꯤꯟꯗꯨꯅ ꯊꯣꯏꯕꯗꯨꯅ ꯄꯤꯖꯔꯝꯃꯤ꯫ ꯁꯛꯍꯦꯟꯕꯤ ꯅꯣꯡꯃ ꯅꯣꯡꯃꯒꯤ ꯁꯣꯛꯆꯤꯟꯕ ꯍꯧꯔꯛꯂꯝꯃꯤ꯫ ꯑꯗꯨꯅ ꯅꯥꯕ ꯑꯗꯨꯗ ꯁꯛꯍꯦꯟꯕꯤ ꯃꯄꯥꯝꯗꯒꯤ ꯃꯤ ꯂꯥꯛꯇꯨꯅ ꯂꯥꯌꯦꯡꯅꯕꯅꯤ ꯍꯥꯏꯅ ꯄꯨꯈꯤꯔꯝꯃꯤ꯫ ꯊꯥꯖꯁꯨ ꯅꯣꯡꯃ ꯅꯤꯅꯤꯗꯤ ꯃꯃꯥꯒ ꯂꯩꯒꯦ ꯍꯥꯏꯗꯨꯅ ꯆꯠꯈꯤꯔꯝꯃꯤ꯫ ꯅꯣꯡꯃꯒꯤ ꯅꯨꯃꯤꯠ ꯑꯃꯗ ꯇꯣꯟꯗꯣꯟ ꯑꯃꯗꯤ ꯉꯥꯟꯕꯤ ꯆꯥꯛ ꯉꯟꯅ ꯊꯣꯡꯗꯨꯅ ꯆꯥꯔꯗꯨꯅ ꯇꯨꯝꯂꯝꯃꯤ꯫ ꯊꯣꯏꯕ ꯌꯨ ꯉꯥꯎꯗꯨꯅ ꯍꯜꯂꯛꯂꯝꯃꯤ꯫ "ꯀꯅꯥ ꯀꯅꯥ ꯂꯩꯒꯦ? ꯁꯤꯅꯝ ꯅꯝꯕꯤꯗꯨꯗꯤ ꯆꯠꯈ꯭ꯔꯕ꯭ꯔꯥ? ꯃꯗꯨꯗ ꯁꯤꯔꯗꯤ ꯐꯒꯗꯕꯅꯤ꯫ ꯑꯩ ꯋꯥ ꯌꯥꯝ ꯆꯤꯜꯂꯦ ꯇꯧꯔꯤꯕꯁꯤ꯫" ꯉꯥꯟꯕꯤꯅ, "ꯅꯪ ꯍꯜꯂꯛꯑꯕ꯭ꯔꯣ? ꯆꯥꯛ ꯆꯥꯊꯣꯛꯎꯔꯣ꯫" "ꯆꯥꯔꯨꯔꯒꯦ꯫ ꯏꯃꯥꯗꯤ ꯆꯥꯔꯕ꯭ꯔꯣ?" "ꯆꯥꯔꯦ, ꯆꯥꯔꯦ꯫ ꯅꯪꯁꯨ ꯆꯥꯊꯣꯛꯎꯔꯣ, ꯑꯗꯨꯒ ꯄꯣꯊꯥꯔꯣ꯫" ꯑꯁꯤ ꯍꯥꯏꯗꯨꯅ ꯉꯥꯟꯕꯤꯅ ꯊꯣꯏꯕꯕꯨ ꯆꯥꯛ ꯆꯥꯅꯕ ꯍꯥꯏꯔꯝꯃꯤ꯫ ꯊꯣꯏꯕ ꯆꯥꯛ ꯆꯥꯒꯦ ꯍꯥꯏꯗꯨꯅ ꯊꯥꯡꯗꯣꯔꯛꯂꯝꯃꯤ꯫ ꯏꯁꯤꯡ ꯈꯨꯖꯥꯏ ꯑꯗꯨꯗ ꯇꯤꯟ ꯑꯃ ꯇꯥꯗꯨꯅ ꯂꯩꯔꯝꯃꯤ꯫ ꯑꯗꯨ ꯎꯕꯗ ꯌꯥꯝꯅ ꯁꯥꯎꯅ, "ꯊꯕꯛ ꯑꯃꯗ ꯇꯧꯕꯗ ꯃꯆꯨ ꯇꯥꯗꯦ, ꯁꯤꯅꯝ ꯅꯝꯕꯤꯒꯤ ꯃꯆꯥꯁꯤꯡꯁꯦ꯫ ꯑꯩ ꯀꯅꯥ ꯂꯩ? ꯏꯁꯤꯡ ꯑꯝꯇ ꯁꯤꯜꯂꯨ ꯂꯥꯎ꯫" ꯇꯣꯟꯗꯣꯟꯗꯤ ꯇꯨꯝꯊꯈꯤꯕꯅ ꯃꯄꯥꯅ ꯂꯥꯎꯔꯤꯕ ꯑꯗꯨ ꯀꯩꯁꯨ ꯇꯥꯔꯝꯗꯦ꯫ ꯀꯔꯤꯁꯨ ꯄꯥꯎꯈꯨꯝ ꯄꯤꯔꯛꯇ꯭ꯔꯕ ꯑꯗꯨꯗ ꯊꯣꯏꯕꯅ ꯁꯥꯎꯅ ꯏꯁꯤꯡ ꯕꯥꯔꯇꯤꯟ ꯑꯃ ꯄꯥꯏꯗꯨꯅ ꯇꯣꯟꯗꯣꯟꯗ ꯍꯩꯖꯤꯜꯂꯛꯂꯝꯃꯤ꯫ ꯇꯣꯟꯗꯣꯟ ꯈꯪꯅ ꯍꯧꯒꯠꯂꯛꯏ꯫ "ꯅꯨꯡꯉꯥꯏꯕ꯭ꯔꯥ? ꯇꯨꯝꯃꯣꯗꯅ, ꯅꯨꯡꯉꯥꯏꯔꯝꯂꯅꯤ ꯍꯧꯖꯤꯛꯇꯤ꯫ ꯇꯞ ꯇꯥꯏꯅ ꯆꯥꯔꯒ ꯃꯤꯅ ꯀꯧꯕ ꯉꯥꯡꯕ ꯇꯥꯗꯕ ꯃꯈꯩ ꯇꯨꯝꯕ꯫ ꯇꯨꯝꯂꯣꯗꯅ꯫" ꯇꯣꯟꯗꯣꯟ ꯀꯞꯆꯔꯝꯃꯤ꯫ ꯀꯞꯄ ꯅꯠꯇ ꯎꯄꯥꯏ ꯂꯩꯖꯔꯝꯗꯦ꯫ ꯉꯥꯟꯕꯤ ꯃꯁꯨꯅ ꯀꯞꯄ ꯑꯗꯨꯗ ꯃꯤꯀꯞ ꯊꯣꯔꯛꯂꯝꯃꯤ꯫ ꯊꯣꯏꯕꯅ ꯉꯥꯡꯂꯤꯕꯗꯨ ꯇꯥꯔꯗꯨꯅ ꯉꯥꯟꯕꯤꯁꯨ ꯃꯁꯨꯒꯤ ꯃꯅꯥꯛꯇ ꯆꯪꯂꯛꯂꯝꯃꯤ꯫ "ꯍꯩ, ꯀꯔꯤꯅꯣ ꯏꯕꯨꯡꯉꯣ ꯅꯪꯅ ꯇꯧꯔꯤꯕꯁꯤꯕꯣ? ꯍꯥ? ꯑꯗꯨꯛ ꯃꯤꯅꯨꯡꯁꯤ ꯈꯪꯗ꯭ꯔꯤꯕ ꯀꯔꯤꯒꯤꯅꯣ? ꯅꯪꯅ ꯍꯦꯛ ꯄꯣꯛꯄ ꯅꯆꯥꯅꯤꯀꯣ ꯁꯦ꯫" ꯑꯁꯤ ꯍꯥꯏꯗꯨꯅ ꯇꯣꯟꯗꯣꯟ ꯑꯃꯗꯤ ꯉꯥꯟꯕꯤ ꯑꯅꯤ ꯑꯗꯨ ꯀꯞꯃꯤꯟꯅꯔꯝꯃꯤ꯫ ꯅꯨꯃꯤꯠ ꯈꯔꯅꯤꯒꯤ ꯃꯇꯨꯡꯅꯤ꯫ ꯊꯥꯖ ꯑꯃꯗꯤ ꯁꯛꯍꯦꯟꯕꯤ ꯃꯌꯨꯝꯗ ꯍꯜꯂꯛꯂꯝꯃꯤ꯫ ꯁꯛꯍꯦꯟꯕꯤ ꯑꯗꯨꯗꯤ ꯐꯒꯠꯄ ꯀꯧꯕ ꯂꯩꯔꯝꯗꯦ꯫ ꯃꯍꯥꯛꯅꯁꯨ ꯈꯪꯂꯝꯃꯤ, ꯃꯍꯥꯛ ꯃꯇꯝ ꯈꯔꯒꯤ ꯃꯇꯨꯡ ꯁꯣꯏꯗꯅ ꯇꯥꯏꯕꯪꯄꯥꯜ ꯊꯥꯗꯣꯛꯂꯒꯅꯤ ꯍꯥꯏꯕ꯫ ꯃꯔꯝ ꯑꯁꯤꯅ ꯃꯆꯥꯁꯤꯡꯒꯤꯗꯃꯛ ꯁꯅꯥ ꯀꯌꯥ ꯂꯩꯁꯤꯟꯗꯨꯅ ꯊꯝꯕꯤꯔꯝꯃꯤ꯫ ꯃꯆꯥꯁꯤꯡ ꯑꯗꯨꯕꯨ ꯁꯥꯒꯩꯒꯤ ꯃꯅꯥꯎ ꯊꯣꯛꯄ ꯑꯃꯗ ꯁꯛꯍꯦꯟꯕꯤꯅ ꯃꯆꯥꯁꯤꯡꯕꯨ ꯁꯦꯟꯅꯕꯤꯌꯨ ꯍꯥꯏꯖꯔꯝꯃꯤ꯫ "ꯏꯅꯥꯎ, ꯏꯆꯦꯗꯤ ꯀꯨꯏꯅ ꯍꯤꯡꯒꯗꯕ ꯃꯥꯟꯗ꯭ꯔꯦ꯫ ꯏꯆꯦꯅ ꯂꯩꯈꯤꯗ꯭ꯔꯕꯁꯨ ꯏꯆꯥꯁꯤꯡꯁꯦ ꯅꯪꯅ ꯈꯔ ꯌꯦꯡꯁꯤꯟꯕꯤꯔꯛꯎꯀꯣ ꯏꯆꯦꯗ꯫" ꯃꯦꯝꯆꯧꯕꯤꯅ, "ꯀꯔꯤ ꯋꯥꯅꯣ ꯏꯆꯦ? ꯑꯗꯨꯝꯅ ꯍꯥꯏꯒꯅꯨ, ꯅꯅꯥꯎ ꯅꯨꯡꯉꯥꯏꯇꯦ꯫ ꯀꯔꯤꯅꯣ, ꯀꯨꯏꯅ ꯁꯥꯡꯅ ꯄꯨꯟꯁꯤꯈꯤꯒꯗꯕꯅꯤ꯫ ꯅꯆꯥꯁꯤꯡꯒꯤ ꯀꯨꯝꯍꯩ ꯌꯦꯡꯈꯣ꯫" "ꯏꯆꯥꯁꯤꯡꯁꯦ ꯃꯔꯥꯏꯕꯛ ꯑꯣꯟꯊꯣꯛꯅ ꯊꯤꯗ꯫ ꯏꯆꯦꯗꯨꯅ ꯏꯆꯥꯁꯤꯡꯁꯦ ꯆꯍꯤ ꯉꯟꯅ ꯂꯪꯊꯣꯛꯄꯤꯔꯝꯃꯤ꯫ ꯏꯆꯥꯁꯤꯡꯁꯦ ꯑꯩ ꯂꯩꯇ꯭ꯔꯕꯗꯤ ꯑꯃꯨꯛ ꯃꯃꯥ ꯂꯩꯇꯕ ꯃꯆꯥ ꯍꯥꯏꯕꯗꯨ ꯑꯣꯏꯍꯧꯔꯒꯅꯤ꯫ ꯃꯄꯥꯒꯤ ꯃꯑꯣꯡ ꯑꯁꯤꯒ ꯏꯆꯥꯁꯤꯡ ꯑꯁꯤꯕꯨ ꯀꯔꯝ ꯇꯧꯍꯧꯒꯅꯤ?" "ꯄꯨꯛꯅꯤꯡ ꯁꯣꯟꯊꯒꯅꯨꯁꯦ꯫ ꯑꯩꯈꯣꯏ ꯂꯩꯔꯤꯕ ꯑꯁꯤꯗꯤ ꯅꯆꯥ ꯅꯃꯧꯒꯤ ꯀꯨꯝꯍꯩ ꯌꯦꯡꯈꯤꯗꯧꯅꯤ꯫ ꯋꯥꯈꯜ ꯅꯨꯡꯉꯥꯏꯊꯣꯛꯎ꯫" "ꯏꯅꯥꯎ, ꯑꯩꯅ ꯃꯔꯨꯞ ꯀꯔꯤ ꯀꯔꯤ ꯌꯥꯎꯔꯤꯕꯁꯦ ꯏꯆꯥꯁꯤꯡꯒꯤ ꯂꯨꯍꯣꯡꯕꯗ ꯍꯥꯞꯄꯤꯌꯨꯀꯣ꯫ ꯃꯈꯣꯏꯒꯤꯅꯤ꯫ ꯑꯩꯒꯤꯗꯤ ꯏꯕꯨꯡ ꯏꯄ꯭ꯋꯥ ꯌꯥꯝꯃꯤ꯫ ꯃꯈꯣꯏꯅ ꯇꯧꯖꯔꯛꯀꯅꯤ꯫ ꯌꯥꯔꯦꯁꯦ ꯏꯆꯦ, ꯋꯥꯈꯜ ꯌꯥꯝꯅ ꯈꯟꯖꯤꯜꯂ ꯃꯥꯜꯂꯦ꯫ ꯅꯨꯡꯉꯥꯏꯅ ꯂꯩꯊꯣꯛꯎ꯫" ꯑꯁꯨꯝꯅ ꯃꯦꯝꯆꯧꯅ ꯁꯛꯍꯦꯟꯕꯤꯕꯨ ꯊꯦꯝꯖꯤꯜꯂꯝꯃꯤ꯫ ꯑꯁꯨꯝꯅ ꯁꯨꯝ ꯍꯧꯈꯤꯗꯨꯅ ꯁꯛꯍꯦꯟꯕꯤ ꯊꯥꯕꯨꯡ ꯈꯔꯒꯤ ꯃꯇꯨꯡ ꯁꯛꯍꯦꯟꯕꯤ ꯂꯩꯈꯤꯔꯝꯗꯦ꯫ ꯊꯥꯖ ꯑꯃꯗꯤ ꯇꯣꯟꯗꯣꯟ ꯃꯃꯥ ꯁꯛꯍꯦꯟꯕꯤꯕꯨ ꯃꯈꯣꯏꯕꯨ ꯄꯣꯛꯄꯤꯕ ꯅꯠꯇ꯭ꯔꯕꯁꯨ ꯌꯥꯝꯅ ꯅꯨꯡꯁꯤꯖꯔꯝꯃꯤ꯫ ꯃꯆꯤꯟ ꯃꯅꯥꯎ ꯑꯅꯤ ꯑꯗꯨ ꯌꯥꯝꯅ ꯀꯞꯆꯩ꯫ ꯑꯁꯨꯝꯅ ꯁꯨꯝ ꯍꯧꯈꯤꯔꯝꯃꯤ꯫ ꯃꯃꯥ ꯂꯩꯇꯕꯗꯒꯤ ꯇꯣꯝꯄꯣꯛ ꯑꯉꯥꯡ ꯑꯣꯏꯔꯕꯁꯨ ꯌꯥꯝꯅ ꯉꯥꯎꯁꯤꯟꯅꯔꯝꯃꯤ꯫ ꯃꯃꯥ ꯂꯩꯔꯤꯉꯩ ꯃꯇꯝꯗ ꯆꯥꯅꯤꯡꯕ ꯆꯥꯕ, ꯁꯦꯠꯅꯤꯡꯕ ꯁꯦꯠꯄ ꯑꯗꯨ ꯐꯪꯂꯝꯗꯦ꯫ ꯅꯣꯡꯃ ꯇꯣꯝꯄꯣꯛ ꯑꯗꯨꯅ ꯃꯆꯦ ꯊꯥꯖꯒꯤ ꯁꯦꯜ ꯊꯝꯕ ꯑꯗꯨ ꯂꯧꯊꯣꯛꯂꯝꯃꯤ꯫ ꯑꯗꯨꯒ ꯃꯍꯥꯛꯅ ꯆꯥꯅꯤꯡ ꯆꯥꯅꯤꯡꯕ ꯀꯌꯥ ꯂꯩꯗꯨꯅ ꯆꯥꯔꯝꯃꯤ꯫ ꯊꯥꯖ ꯁꯦꯜ ꯑꯗꯨ ꯀꯣꯏꯊꯤ ꯊꯤꯗꯨꯅ ꯂꯩꯔꯝꯃꯤ꯫ "ꯕꯨꯕꯣꯛ, ꯑꯩꯅ ꯃꯣꯟ ꯃꯈꯥꯁꯤꯗ ꯁꯦꯜ ꯈꯔ ꯊꯅꯝꯕꯅꯤ, ꯂꯩꯔꯝꯗ꯭ꯔꯦ꯫ ꯑꯗꯨ ꯕꯨꯕꯣꯛꯈꯣꯏ ꯎꯕ꯭ꯔꯣ? ꯅꯅꯥꯎꯗꯨ ꯀꯥꯏ ꯆꯠꯈ꯭ꯔꯕꯒꯦ?" ꯉꯥꯟꯕꯤꯅ, "ꯑꯣ, ꯇꯣꯝꯕꯤꯈꯣꯏꯒꯅꯦ ꯁꯤꯡꯖꯨ ꯆꯥꯅꯤ ꯍꯥꯏꯗꯅ ꯆꯠꯈꯤꯕꯅꯤꯅꯦꯍꯦ꯫ ꯂꯩꯖꯔꯝꯒꯅꯤꯗ, ꯐꯖꯅ ꯌꯦꯡꯉꯨ꯫" "ꯌꯦꯡꯂꯤ ꯕꯨꯕꯣꯛ, ꯂꯩꯇꯤꯌꯦ꯫ ꯑꯩ ꯅꯅꯥꯎꯗꯣ ꯑꯝꯇ ꯍꯪꯂꯨꯒꯦ꯫ ꯑꯁ, ꯃꯔꯨꯞꯀꯤ ꯊꯥꯡꯅꯕꯅꯤ, ꯃꯤ ꯉꯥꯏꯔꯝꯂꯅꯤ, ꯀꯔꯝ ꯇꯧꯅꯤ ꯁꯤꯗꯤ? ꯑꯩ ꯅꯅꯥꯎꯗꯣ ꯑꯝꯇ ꯀꯧꯔꯨꯈꯤꯒꯦ ꯕꯨꯕꯣꯛ꯫" ꯑꯁꯤ ꯍꯥꯏꯗꯨꯅ ꯊꯥꯖ ꯇꯣꯟꯗꯣꯟꯕꯨ ꯀꯧꯕ ꯆꯠꯂꯝꯃꯤ꯫ ꯇꯣꯟꯗꯣꯟꯗꯁꯨ ꯍꯪꯂꯝꯃꯤ꯫ ꯇꯣꯟꯗꯣꯟ ꯑꯗꯨꯅꯁꯨ ꯃꯍꯥꯛꯇꯤ ꯈꯪꯗꯦ ꯍꯥꯏꯔꯛꯂꯝꯃꯤ꯫ ꯊꯥꯖ ꯌꯥꯝꯅ ꯃꯊꯥ ꯁꯥꯔꯝꯃꯤ꯫ ꯃꯅꯥꯎꯅꯨꯄꯥ ꯇꯣꯝꯄꯣꯛ ꯑꯗꯨ ꯑꯆꯥ ꯑꯊꯛ ꯀꯌꯥ ꯄꯥꯏꯗꯨꯅ ꯆꯪꯂꯛꯄ ꯑꯗꯨꯗ ꯊꯥꯖꯅ, "ꯏꯕꯨꯡꯉꯣ, ꯏꯆꯦꯒꯤ ꯁꯦꯜ ꯈꯔ ꯊꯅꯝꯕꯅꯤ, ꯂꯩꯔꯝꯗ꯭ꯔꯦ꯫ ꯅꯪꯕꯨ ꯂꯧꯊꯣꯛꯄ꯭ꯔꯣ?" ꯇꯣꯝꯄꯣꯛ ꯁꯥꯎꯅ, "ꯅꯈꯣꯏꯒꯤ ꯁꯦꯜ ꯃꯥꯡꯂꯒ ꯑꯩꯉꯣꯟꯗ ꯍꯪꯂꯤꯗꯨ ꯀꯔꯤꯒꯤꯅꯣ? ꯃꯐꯝ ꯆꯥꯅꯗꯤ ꯊꯝꯖꯗ꯭ꯔꯒ?" "ꯑꯗꯨꯛ ꯌꯥꯝꯕ ꯑꯆꯥ ꯑꯊꯛ ꯑꯗꯨꯗꯤ ꯀꯗꯥꯏꯗꯒꯤ ꯁꯦꯜꯅ ꯂꯩꯔꯨꯔꯤꯕ ꯅꯪꯗꯤ?" "ꯀꯩꯅꯣ ꯏꯆꯦ? ꯁꯤꯗꯤ ꯑꯩꯒꯤ ꯁꯦꯜꯅ ꯂꯩꯖꯕꯅꯤ꯫ ꯏꯆꯦꯒꯤ ꯁꯦꯜ ꯑꯗꯨꯗꯤ ꯑꯩ ꯈꯪꯖꯗꯦꯀꯣ꯫" ꯑꯁꯤ ꯍꯥꯏꯗꯨꯅ ꯇꯣꯝꯄꯣꯛ ꯆꯠꯈꯤꯔꯝꯃꯤ꯫ ꯊꯥꯖ ꯋꯥꯈꯜ ꯅꯨꯡꯉꯥꯏꯇꯅ ꯀꯞꯆꯔꯝꯃꯤ꯫ ꯃꯔꯨꯞꯀꯤ ꯁꯦꯜ ꯑꯗꯨꯗꯤ ꯃꯕꯣꯛꯅ ꯄꯤꯕꯤꯗꯨꯅ ꯁꯦꯜ ꯑꯗꯨ ꯊꯤꯟꯕ ꯆꯠꯂꯝꯃꯤ꯫ ꯃꯇꯝ ꯑꯗꯨꯗ ꯗꯨꯀꯥꯟ ꯐꯝꯕꯤ ꯊꯣꯏꯅꯨꯁꯨ ꯂꯥꯛꯂꯝꯃꯤ꯫ "ꯊꯥꯖ, ꯃꯔꯨꯞꯀꯤ ꯁꯦꯜ ꯊꯤꯟꯕ ꯂꯥꯛꯂꯤꯕ꯭ꯔꯣ? ꯁꯦ ꯁꯦ, ꯅꯅꯥꯎꯅꯨꯄꯥꯅ ꯄꯣꯠ ꯂꯩꯕ ꯂꯥꯛꯄꯗꯣ ꯑꯆꯣꯏꯕ ꯂꯩꯇꯦ ꯍꯥꯏꯗꯅ ꯍꯟꯈꯤꯗ꯭ꯔꯦ꯫ ꯅꯪ ꯄꯥꯏꯈ꯭ꯔꯣ꯫ ꯑꯉꯥꯡꯗ ꯁꯦꯜ ꯌꯥꯝ ꯄꯤꯅꯨꯅꯦ ꯅꯣꯏꯕꯣ, ꯐꯠꯇꯦꯅꯦꯍꯦ꯫" "ꯑꯩꯗꯤ ꯈꯪꯍꯧꯗ꯭ꯔꯦ꯫ ꯁꯦꯜꯕꯨ ꯀꯌꯥ ꯄꯨꯔꯛꯑꯝꯒꯦ ꯏꯅꯦ?" "ꯂꯨꯄꯥ 100ꯒꯅꯦ 200ꯃꯨꯛꯀꯤ ꯂꯧꯈ꯭ꯔꯦ꯫ ꯁꯦꯜ ꯑꯆꯣꯏꯕ ꯂꯩꯇꯗꯨꯅ ꯍꯟꯈꯤꯗ꯭ꯔꯕ꯫ ꯃꯥꯅ ꯍꯥꯏꯔꯤꯕ, ꯍꯟꯗ꯭ꯔꯁꯨ ꯌꯥꯔꯤꯌꯦ, ꯑꯩꯅ ꯅꯨꯡꯉꯥꯏꯇ꯭ꯔꯕ꯫" "ꯍꯣꯏ, ꯍꯣꯏ, ꯏꯅꯦ, ꯑꯗꯨꯗꯤ ꯑꯩ ꯑꯃꯨꯛ ꯆꯠꯂꯨꯈꯤꯒꯦ꯫" ꯑꯁꯤ ꯍꯥꯏꯔꯝꯗꯨꯅ ꯊꯥꯖ ꯁꯥꯎꯅ ꯍꯜꯂꯛꯂꯝꯃꯤ꯫ "ꯏꯕꯨꯡꯉꯣ, ꯏꯕꯨꯡꯉꯣ, ꯅꯪ ꯁꯦꯜ ꯀꯌꯥ ꯄꯨꯗꯨꯅ ꯄꯣꯠ ꯂꯩꯔꯨꯏ?" "ꯑꯩꯗꯤ ꯕꯕꯥꯗꯒꯤ ꯂꯧꯕꯅꯤ, 200 ꯈꯛꯅꯤ꯫" "ꯅꯆꯤꯟ ꯊꯤꯕ ꯉꯥꯡꯂꯤ ꯀꯩꯒꯤꯅꯣ? ꯏꯅꯦ ꯊꯣꯏꯅꯨꯅ ꯁꯦꯜ ꯍꯟꯈꯤꯗꯦ ꯍꯥꯏꯅ ꯑꯩꯉꯣꯟꯗ ꯄꯤꯔꯛꯂꯤꯕ ꯑꯁꯤꯗꯤ, ꯑꯁꯤꯅ ꯀꯔꯤ?" "ꯑꯩ ꯈꯪꯗꯦ ꯑꯝꯇ꯫ ꯁꯦꯜ ꯍꯜꯂꯛꯂꯕꯗꯤ ꯐꯔꯦ, ꯅꯪ ꯑꯣꯏꯔꯣ ꯑꯗꯨꯅ꯫" ꯊꯥꯖ ꯁꯥꯎꯅ ꯇꯣꯝꯄꯣꯛꯄꯨ ꯐꯨꯔꯛꯂꯝꯃꯤ꯫ ꯇꯣꯝꯄꯣꯛ ꯃꯆꯦꯅ ꯐꯨꯕ ꯑꯗꯨꯗ ꯀꯞꯂꯝꯃꯤ꯫ "ꯍꯧꯖꯤꯛꯇꯒꯤ ꯍꯧꯅ ꯍꯨꯔꯥꯟꯕ, ꯅꯆꯤꯟ ꯊꯤꯕ ꯉꯝꯃꯤ꯫ ꯆꯥꯎꯔꯛꯂꯕꯗꯤ ꯀꯔꯤ ꯑꯣꯏꯒꯅꯤ? ꯍꯌꯦꯡꯈꯩ ꯇꯧꯈꯤꯗ꯭ꯔꯥ ꯅꯪ? ꯍꯥ? ꯇꯧꯈꯤꯗ꯭ꯔꯣ? ꯑꯩꯅ ꯅꯠꯇꯦ ꯍꯥꯏꯔꯦꯗꯅ꯫ ꯑꯩꯅ ꯈꯪꯕ꯭ꯔꯣ ꯅꯪꯒꯤ ꯁꯦꯜ ꯃꯥꯡꯂꯒ? ꯃꯐꯝ ꯆꯥꯅ ꯊꯝꯃꯨ ꯌꯥꯗ꯭ꯔꯣ?" ꯇꯣꯟꯗꯣꯟꯅ, "ꯏꯆꯦ, ꯀꯩꯒꯤꯅꯣ ꯏꯕꯨꯡꯉꯣ ꯐꯨꯔꯤꯗꯨꯕꯣ? ꯇꯣꯛꯑꯁꯤ꯫ ꯀꯩꯒꯤꯅꯣ ꯅꯣꯏꯅ ꯁꯨꯃꯥꯏꯅ ꯇꯧꯅꯔꯤꯕꯁꯤꯕꯣ? ꯀꯩꯅꯣꯕ? ꯑꯩꯅ ꯁꯦꯜ ꯊꯅꯝꯕ ꯑꯗꯨ ꯂꯧꯊꯣꯛꯈꯤꯗꯨꯅ ꯂꯩꯔꯝꯃꯤ꯫ ꯑꯗꯨꯒ ꯃꯥꯅ ꯑꯣꯏꯗꯕ ꯑꯗꯨꯃꯛ ꯉꯥꯡꯉꯤ꯫ ꯑꯩꯅ ꯈꯪꯂꯕꯁꯤꯐꯥꯎ꯫" "ꯌꯥꯔꯦꯁꯦ ꯇꯣꯛꯑꯣ꯫ ꯏꯕꯨꯡꯉꯣ, ꯀꯩꯒꯤꯅꯣ? ꯅꯪꯕꯨ ꯑꯆꯥ ꯑꯊꯛ ꯆꯥꯅꯤꯡꯕ ꯂꯩꯔꯕꯁꯨ ꯑꯩꯈꯣꯏꯗ ꯍꯥꯏꯕ ꯌꯥꯗ꯭ꯔꯣ? ꯀꯔꯤꯒꯤ ꯂꯣꯟꯅ ꯂꯧꯔꯤꯕꯅꯣ ꯏꯕꯨꯡꯉꯣ ꯅꯪꯕꯣ?" "ꯐꯔꯣꯏꯗꯧꯔꯤꯌꯦ ꯃꯁꯤ ꯑꯉꯥꯡꯁꯤ꯫" "ꯌꯥꯔꯦꯁꯦ ꯏꯆꯦ, ꯇꯣꯛꯑꯣ꯫ ꯏꯕꯨꯡꯉꯣ, ꯃꯇꯨꯡꯗꯗꯤ ꯇꯧꯔꯅꯨꯀꯣ꯫" ꯑꯁꯨꯝꯅ ꯇꯣꯟꯗꯣꯟꯅ ꯈꯥꯝꯖꯤꯜꯂꯝꯃꯤ꯫ ꯉꯥꯟꯕꯤ ꯊꯣꯔꯛꯇꯨꯅ ꯃꯍꯥꯛꯁꯨ ꯈꯥꯝꯖꯤꯟꯕ ꯌꯥꯎꯔꯝꯃꯤ꯫ ꯑꯁꯨꯝꯅ ꯅꯨꯃꯤꯠ ꯑꯗꯨ ꯍꯧꯈꯤꯔꯝꯃꯤ꯫ ꯊꯣꯏꯕꯒꯤ ꯁꯔꯩꯗꯤ ꯇꯣꯛꯂꯝꯗꯦ꯫ ꯊꯥꯖ, ꯇꯣꯟꯗꯣꯟ ꯑꯃꯗꯤ ꯉꯥꯟꯕꯤ ꯌꯥꯝꯅ ꯋꯥꯅ ꯂꯩꯔꯝꯃꯤ꯫ ꯃꯇꯝ ꯈꯔꯒꯤ ꯃꯇꯨꯡ ꯇꯣꯟꯗꯣꯟ ꯅꯨꯄꯥ ꯑꯃꯗ ꯆꯦꯟꯈꯤꯔꯝꯃꯤ꯫ ꯁꯛꯍꯦꯟꯕꯤ ꯂꯩꯈꯤꯗꯕ ꯆꯍꯤ ꯐꯥꯗ꯭ꯔꯦ ꯍꯥꯏꯅ ꯅꯨꯄꯥ ꯃꯌꯨꯝꯗ ꯑꯗꯨꯝ ꯂꯨꯍꯣꯡꯈꯤꯔꯝꯃꯤ꯫ ꯃꯃꯥꯅ ꯃꯆꯥ ꯑꯅꯤꯒꯤ ꯊꯝꯕꯤꯔꯝꯕ ꯈꯔ ꯄꯤꯗꯨꯅ ꯇꯣꯟꯗꯣꯟ ꯑꯗꯨ ꯅꯨꯡꯉꯥꯏꯅ ꯂꯩꯈꯤꯔꯝꯃꯤ꯫ ꯊꯥꯖꯗꯤ ꯑꯋꯥꯕ ꯀꯔꯤꯁꯨ ꯀꯣꯛꯂꯝꯗꯦ꯫ ꯅꯣꯡꯃꯒꯤ ꯅꯨꯃꯤꯠꯅꯤ꯫ ꯊꯥꯖꯅ ꯁꯦꯜ ꯈꯔ ꯂꯣꯠꯇꯨꯅ ꯊꯝꯖꯔꯝꯃꯤ꯫ ꯃꯍꯥꯛꯅ ꯊꯝꯂꯝꯕ ꯁꯦꯜ ꯑꯗꯨ ꯇꯣꯝꯄꯣꯛꯅ ꯂꯧꯈꯤꯔꯝꯃꯤ꯫ ꯊꯥꯖꯅ, "ꯇꯣꯝꯄꯣꯛ! ꯇꯣꯝꯄꯣꯛ! ꯁꯦꯜ ꯂꯧꯕ꯭ꯔꯥ?" "ꯀꯗꯥꯏꯗꯒꯤ ꯁꯦꯜ? ꯂꯧꯖꯗꯦ, ꯂꯧꯖꯗꯦ꯫" "ꯅꯆꯤꯟ ꯊꯤꯅꯨ ꯏꯕꯨꯡꯉꯣ꯫ ꯅꯆꯦꯗ ꯄꯤꯔꯛꯑꯣꯁꯤ꯫ ꯅꯪꯅ ꯀꯔꯤ ꯀꯔꯤ ꯂꯩꯅꯤꯡꯂꯕꯁꯨ ꯏꯆꯦ ꯄꯤꯒꯦꯕ꯫" "ꯂꯧꯗꯦ꯫ ꯑꯩꯅ ꯀꯔꯤ ꯇꯧꯗꯣꯏꯅꯣ ꯂꯧꯔꯒ?" ꯊꯣꯏꯕ ꯇꯥꯔꯗꯨꯅ ꯂꯥꯎꯔꯛꯂꯝꯃꯤ꯫ "ꯀꯔꯤꯅꯣ ꯍꯥꯏꯅꯔꯤꯕꯗꯣ? ꯍꯥ?" ꯇꯣꯝꯄꯣꯛꯅ, "ꯕꯥꯕꯥ, ꯏꯆꯦꯒꯤ ꯁꯦꯜ ꯃꯥꯡꯂꯒ ꯑꯩꯉꯣꯟꯗ ꯇꯥꯏꯅꯔꯤꯕ, ꯑꯩꯅ ꯂꯧꯁꯨ ꯂꯧꯗꯅ꯫" "ꯃꯐꯝ ꯆꯥꯅ ꯊꯝꯗ꯭ꯔꯒ ꯁꯦꯜ ꯃꯥꯡꯂꯦ ꯍꯥꯏꯅ ꯑꯉꯥꯡ ꯑꯁꯤꯗ ꯍꯦꯛꯇ ꯇꯥꯏꯅꯕꯅꯤꯅꯦ ꯅꯪ꯫ ꯃꯤꯅ ꯇꯥꯔꯒ ꯑꯩꯒꯤ ꯏꯆꯥꯁꯦ ꯍꯨꯔꯥꯟꯕꯅꯦ ꯍꯥꯏꯅꯍꯟꯒꯦ ꯍꯥꯏꯔꯤꯕ꯭ꯔꯣ?" "ꯕꯥꯕꯥ, ꯑꯩꯅ ꯃꯉꯣꯟꯗ ꯂꯧꯋꯦ ꯍꯥꯏꯗꯦ, ꯂꯧꯔꯕꯗꯤ ꯄꯤꯔꯛꯑꯣ ꯍꯥꯏꯕꯅꯤ꯫" ꯃꯥꯅ ꯂꯧꯗꯦ ꯍꯥꯏꯔꯤꯕꯁꯤꯗꯤ꯫ ꯑꯩ, ꯏꯔꯥꯡ ꯌꯥꯝꯅ ꯁꯥꯒꯠꯀꯅꯨ꯫ ꯏꯆꯥꯅ ꯂꯧꯅꯤꯡꯕ ꯁꯦꯜ ꯂꯧꯖꯁꯅꯨ꯫ ꯃꯅꯤꯟ ꯅꯥꯏꯕ ꯌꯥꯔꯣꯏ꯫ ꯍꯧꯖꯤꯛ ꯁꯦꯝꯗꯣꯛꯍꯧꯗ꯭ꯔꯕꯗꯤ ꯀꯔꯝ ꯀꯥꯟꯗ ꯁꯦꯝꯗꯣꯛꯀꯅꯤ? ꯃꯤꯃꯥꯡ ꯊꯣꯛꯂꯛꯑꯕꯗꯤ ꯀꯝꯗꯧꯕ? ꯃꯥꯕꯨ ꯅꯨꯡꯁꯤꯗꯕ ꯅꯠꯇꯦ, ꯁꯦꯝꯗꯣꯛꯍꯧꯁꯦ ꯍꯥꯏꯕꯅꯤ ꯄꯥꯕ꯫ ꯏꯆꯥꯅ ꯇꯧꯅꯤꯡꯕ ꯇꯧꯁꯅꯨ꯫ ꯑꯩꯒꯤ ꯏꯆꯥꯗꯤ ꯅꯤꯡꯊꯧꯅꯤ꯫ ꯏꯆꯥꯒꯤ ꯑꯄꯥꯝꯕ ꯇꯧꯕꯗ ꯀꯅꯥꯅꯁꯨ ꯊꯤꯡꯕ ꯌꯥꯔꯣꯏ꯫ ꯃꯍꯥꯛꯀ ꯂꯩꯃꯤꯟꯅꯅꯤꯡꯗ꯭ꯔꯕꯗꯤ ꯆꯠꯆꯈ꯭ꯔꯣꯅꯦ ꯅꯪꯁꯨ꯫ ꯊꯥꯖ ꯑꯃꯗꯤ ꯊꯣꯏꯕ ꯑꯋꯥꯏ ꯑꯈꯨꯝ ꯇꯧꯗꯨꯅ ꯈꯠꯅꯔꯝꯃꯤ꯫ ꯊꯣꯏꯕ ꯌꯥꯝꯅ ꯊꯤꯅ ꯃꯆꯦ ꯅꯠꯇꯕꯒꯨꯝ ꯊꯥꯖꯗ ꯉꯥꯡꯕꯤꯔꯝꯃꯤ꯫ ꯉꯥꯟꯕꯤ ꯃꯁꯨ ꯑꯃꯗꯤ ꯃꯆꯥ ꯑꯅꯤꯕꯨ ꯈꯥꯝꯖꯩ꯫ ꯉꯥꯏꯍꯥꯛꯀꯤ ꯃꯇꯨꯡꯅꯤ, ꯉꯥꯟꯕꯤꯅ ꯇꯣꯝꯄꯣꯛꯀꯤ ꯐꯃꯨꯡꯗ ꯆꯪꯗꯨꯅ ꯀꯔꯤ ꯀꯔꯤ ꯂꯩ ꯍꯥꯏꯅ ꯌꯦꯡꯂꯨꯕ ꯃꯇꯝꯗ ꯁꯦꯜ ꯑꯗꯨ ꯂꯩꯔꯝꯕ ꯊꯦꯡꯅꯈꯤ꯫ ꯉꯥꯟꯕꯤꯅ ꯇꯣꯝꯄꯣꯛꯇ ꯉꯥꯡꯂꯝꯃꯤ, ꯃꯇꯨꯡ ꯇꯧꯅꯨ ꯍꯥꯏꯅꯁꯨ ꯍꯥꯏꯔꯝꯃꯤ꯫ ꯊꯥꯖꯗꯨ ꯆꯥꯛ ꯊꯣꯡꯗꯨꯅ ꯂꯩ꯫ ꯊꯣꯏꯕ ꯌꯨ ꯉꯥꯎꯗꯨꯅ ꯍꯜꯂꯛꯂꯝꯃꯤ꯫ ꯍꯧꯖꯤꯛꯐꯥꯎ ꯆꯥꯛ ꯂꯣꯏꯗ꯭ꯔꯤꯕ꯭ꯔꯥ? ꯉꯁꯥꯏꯗꯒꯤ ꯀꯔꯤ ꯇꯧꯔꯒ ꯂꯩꯒꯦ ꯍꯥꯏꯕꯅꯤꯗ? ꯕꯥꯕꯥ, ꯂꯣꯏꯒꯗꯧꯔꯦ, ꯉꯥꯏꯍꯥꯛ ꯉꯥꯏꯕꯤꯌꯣ꯫ ꯅꯆꯥ ꯊꯨꯅ ꯂꯣꯏꯁꯤꯟꯖꯔꯛꯑꯒꯦ, ꯄꯥꯕ꯫ ꯅꯪꯕꯨ ꯑꯩꯒꯤ ꯏꯆꯥꯅꯦꯕ? ꯂꯝꯖꯥ ꯁꯔꯥ, ꯅꯪꯕꯨ ꯑꯩꯒꯤ ꯏꯆꯥꯅꯦ ꯍꯥꯏꯕꯗꯤ ꯅꯃꯥ ꯑꯁꯤꯕꯗꯨꯅ ꯍꯥꯏꯕ꯭ꯔꯥ? ꯃꯊꯣꯡ ꯃꯔꯝ ꯈꯪꯗꯕ ꯅꯪꯕꯨ ꯑꯩꯒꯤ ꯏꯆꯥꯅꯤ ꯀꯥꯏꯅ꯫ ꯀꯔꯤꯅꯣ ꯄꯥꯕꯅ ꯍꯥꯏꯕꯤꯔꯤꯕꯗꯨꯕꯣ? ꯑꯩꯕꯨ ꯄꯥꯕꯒꯤ ꯅꯆꯥ ꯅꯠꯇ꯭ꯔꯕ꯭ꯔꯥ? ꯄꯥꯕ, ꯏꯃꯥ ꯂꯩꯇ꯭ꯔꯕꯁꯨ ꯄꯥꯕꯅ ꯅꯆꯥ ꯑꯩꯈꯣꯏꯒꯤꯗꯤ ꯄꯨꯝꯅꯃꯛꯅꯤ꯫ ꯄꯥꯕ, ꯑꯩꯈꯣꯏꯕꯨ ꯅꯨꯡꯁꯤꯕꯤꯌꯨ꯫ ꯀꯔꯤꯒꯤ ꯅꯨꯡꯁꯤꯕꯤꯕ? ꯑꯩꯒꯤꯁꯨ ꯏꯆꯥ ꯂꯩꯖꯩ꯫ ꯃꯤꯒꯤ ꯃꯆꯥꯕꯨ ꯏꯆꯥꯅꯤ ꯀꯔꯝꯅ ꯈꯟꯒꯅꯤ? ꯑꯩꯗꯤ ꯉꯝꯂꯣꯏ꯫ ꯃꯇꯥꯡ ꯑꯗꯨꯗ ꯉꯥꯟꯕꯤ ꯃꯆꯥꯅꯨꯄꯥꯗꯨꯗ ꯆꯩꯔꯝꯃꯤ꯫ "ꯏꯕꯨꯡꯉꯣ, ꯅꯪ ꯍꯦꯟꯗꯤ ꯍꯦꯟꯃꯜꯂꯦꯀꯣ꯫ ꯅꯪꯒꯤ ꯅꯆꯥꯕꯨ ꯅꯆꯥ ꯅꯠꯇꯦ ꯍꯥꯏꯕ꯫ ꯃꯃꯥ ꯂꯩꯇ꯭ꯔꯕꯁꯨ ꯃꯄꯥ ꯅꯪꯅ ꯅꯆꯥꯁꯤꯡꯁꯤ ꯌꯦꯡꯁꯤꯟꯕꯤꯒꯗ꯭ꯔꯥ ꯍꯥꯏꯔꯒ ꯅꯪꯅ ꯇꯧꯔꯤꯕ ꯑꯁꯤꯕꯨ ꯀꯔꯤꯅꯣ ꯍꯥꯏꯕꯅꯤꯗ?" ꯑꯩ ꯈꯪꯗꯦ ꯏꯃꯥ꯫ ꯑꯩꯒꯤꯁꯨ ꯏꯆꯥ ꯂꯩꯖꯩ꯫ ꯃꯤꯒꯤ ꯃꯆꯥ ꯅꯨꯡꯁꯤꯕ ꯑꯩꯗꯤ ꯉꯝꯂꯣꯏ꯫ ꯅꯪ ꯍꯦꯟꯗꯤ ꯍꯦꯟꯃꯜꯂꯦꯀꯣ ꯅꯪ꯫ ꯑꯗꯨꯛ ꯃꯤꯅꯨꯡꯁꯤ ꯈꯪꯗꯕ ꯅꯪꯁꯤꯕꯨ ꯑꯩꯒꯤ ꯏꯆꯥꯅꯤꯀꯣ ꯅꯪ꯫ ꯑꯁꯤ ꯍꯥꯏꯅ ꯉꯥꯟꯕꯤ ꯑꯃꯗꯤ ꯊꯣꯏꯕ ꯈꯠꯅꯔꯝꯃꯤ꯫ ꯊꯥꯖ ꯋꯥꯈꯜ ꯌꯥꯝꯅ ꯅꯨꯡꯉꯥꯏꯖꯔꯝꯗꯦ꯫ ꯅꯨꯃꯤꯠ ꯈꯔꯒꯤ ꯃꯇꯨꯡꯅꯤ꯫ ꯊꯣꯏꯕ ꯅꯨꯄꯤ ꯑꯃ ꯑꯃꯨꯛ ꯄꯨꯔꯛꯂꯝꯃꯤ꯫ ꯊꯥꯖ ꯃꯃꯥ ꯑꯅꯤ ꯀꯥꯏꯅꯕꯒꯤ ꯃꯩꯆꯥꯛ ꯂꯣꯏꯗ꯭ꯔꯤꯉꯩ ꯃꯄꯥꯅ ꯑꯗꯨꯝꯅ ꯇꯧꯔꯛꯄ ꯑꯗꯨꯗ ꯃꯍꯥꯛ ꯌꯥꯝꯅ ꯁꯥꯎꯔꯝꯃꯤ꯫ ꯃꯤꯒꯤ ꯃꯃꯥꯡꯗꯁꯨ ꯌꯥꯝꯅ ꯏꯀꯥꯏꯔꯝꯃꯤ꯫ ꯅꯨꯃꯤꯠ ꯈꯔꯒꯤ ꯃꯇꯨꯡꯅꯤ꯫ ꯊꯥꯖ ꯃꯍꯥꯛꯀ ꯂꯨꯅ ꯇꯤꯟꯅꯕ ꯀꯨꯁꯨꯝ ꯂꯥꯛꯂꯝꯃꯤ꯫ ꯀꯨꯁꯨꯝ ꯊꯥꯖꯒ ꯂꯨꯅ ꯇꯤꯟꯅꯩ꯫ ꯀꯨꯁꯨꯝꯅ ꯊꯥꯖꯒꯤ ꯃꯇꯦꯡ ꯀꯌꯥꯁꯨ ꯄꯥꯡꯕꯤ꯫ ꯃꯈꯣꯏ ꯑꯅꯤ ꯌꯥꯝꯅ ꯅꯨꯡꯁꯤꯅꯩ꯫ ꯑꯗꯨꯕꯨ ꯊꯥꯖꯒꯤ ꯃꯄꯥ ꯊꯣꯏꯕ ꯑꯗꯨ ꯃꯤꯅ ꯌꯥꯝꯅ ꯍꯩꯅꯗꯕ ꯑꯣꯏꯕꯅ ꯇꯣꯏꯅ ꯃꯍꯥꯛꯁꯨ ꯆꯪꯂꯝꯗꯦ꯫ ꯀꯨꯁꯨꯝꯅ, "ꯊꯥꯖ! ꯊꯥꯖ ꯂꯩꯕ꯭ꯔꯣ?" "ꯍꯩꯃꯥ, ꯏꯁꯨ ꯀꯨꯁꯨꯝꯅꯤꯅ꯫ ꯅꯍꯥꯛ ꯂꯥꯛꯂꯤꯕ꯭ꯔꯣ? ꯂꯥꯛꯑꯣ, ꯂꯥꯛꯑꯣ꯫" "ꯍꯣꯏ ꯑꯕꯣꯛ, ꯂꯥꯛꯂꯤꯅꯦ꯫ ꯑꯕꯣꯛꯇꯤ ꯂꯩꯁꯥꯕꯤ ꯐꯥꯔꯝꯃꯦꯅ꯫" "ꯐꯥꯔꯦ, ꯐꯥꯔꯦ꯫ ꯑꯕꯣꯛ ꯂꯩꯁꯥꯕꯤ ꯐꯥꯔꯦ꯫ ꯅꯪꯕꯨ ꯆꯥꯛꯀ ꯆꯥꯔꯛꯂꯕ꯭ꯔꯣ? ꯏꯁꯨꯁꯦ ꯎꯗꯕ ꯀꯨꯏꯔꯦꯗ꯫" "ꯆꯥꯔꯛꯂꯦ ꯑꯕꯣꯛ꯫ ꯊꯥꯖꯗꯤ ꯀꯥꯏꯗ ꯆꯠꯈ꯭ꯔꯒꯦ?" "ꯂꯩꯌꯦ, ꯂꯩꯌꯦ꯫ ꯆꯪꯁꯤ ꯂꯥꯛꯑꯣ꯫" ꯑꯁꯤ ꯍꯥꯏꯗꯨꯅ ꯀꯨꯁꯨꯝ ꯑꯃꯗꯤ ꯉꯥꯟꯕꯤ ꯆꯪꯂꯛꯂꯝꯃꯤ꯫ ꯊꯥꯖ ꯃꯗꯨ ꯎꯕꯗ ꯌꯥꯝꯅ ꯍꯔꯥꯎꯔꯝꯃꯤ꯫ "ꯑꯌꯥ, ꯀꯨꯁꯨꯝ, ꯅꯪ ꯑꯣꯏꯔꯦ?" ꯑꯁꯤ ꯍꯥꯏꯗꯨꯅ ꯊꯥꯖ ꯑꯃꯗꯤ ꯀꯨꯁꯨꯝ ꯆꯦꯠꯅ ꯀꯣꯟꯅꯖꯩ꯫ "ꯅꯪꯗꯤ ꯑꯩꯈꯣꯏꯗꯁꯨ ꯁꯨꯡꯂꯥꯛ ꯂꯥꯛꯈꯤꯗ꯭ꯔꯦ꯫" "ꯀꯨꯁꯨꯝ, ꯅꯪꯁꯨ ꯄꯥꯎ ꯂꯣꯏꯅꯃꯛ ꯇꯥꯔꯝꯒꯅꯤ꯫ ꯃꯗꯨꯅ ꯑꯩ ꯂꯥꯛꯄ ꯉꯝꯗꯕꯅꯤ꯫" "ꯌꯥꯔꯦꯁꯦ, ꯑꯗꯣ ꯄꯥꯎ ꯑꯅꯧꯕ ꯑꯃ ꯇꯥꯏ꯫ ꯃꯗꯨ ꯆꯨꯝꯕ꯭ꯔꯣ?" "ꯍꯣꯏ, ꯆꯨꯝꯃꯤ꯫ ꯂꯩꯇꯕ꯭ꯔꯣ? ꯀꯗꯥꯏ ꯆꯠꯈꯤꯒꯦ?" "ꯂꯩꯇꯤꯌꯦ꯫ ꯄꯥꯕꯒ ꯀꯗꯥꯏꯗꯅꯣꯃ ꯆꯠꯈꯤ꯫" "ꯐꯔꯦ ꯑꯗꯨꯗꯤ꯫ ꯑꯃꯃꯨꯛ ꯄꯨꯔꯛꯂꯤꯕ ꯑꯗꯨꯅ ꯀꯗꯥꯏꯗꯒꯤꯅꯣ? ꯅꯍꯥꯔꯣ ꯅꯠꯇ꯭ꯔꯒ ꯑꯍꯜꯂꯣ? ꯐꯒꯗꯕꯕꯨ ꯃꯥꯟꯕ꯭ꯔꯣ?" "ꯌꯥꯝ ꯅꯍꯥ ꯑꯣꯏꯔꯤꯌꯦ꯫ ꯐꯕ ꯐꯠꯇꯕꯗꯤ ꯈꯪꯗꯦ꯫ ꯍꯧꯖꯤꯛꯀꯤ ꯑꯣꯏꯅꯗꯤ ꯌꯥꯝ ꯂꯨꯅꯗꯤ ꯇꯧꯏ꯫" "ꯅꯣꯏ ꯄꯥꯕꯗꯤ ꯅꯪꯉꯣꯟꯗ ꯍꯥꯟꯅꯗꯧꯅ ꯇꯧꯕꯗꯣ ꯇꯧꯗ꯭ꯔꯕꯣ?" "ꯇꯧꯗꯦ꯫ ꯍꯟꯗꯛꯀꯤ ꯅꯨꯄꯤꯗꯨ ꯂꯥꯛꯄꯗꯒꯤ ꯈꯔ ꯐꯔꯦ꯫ ꯅꯨꯄꯤꯗꯨꯁꯨ ꯐꯩ꯫ ꯑꯗꯣ ꯃꯤꯅ ꯌꯥꯝꯅ ꯀꯩ ꯀꯩ ꯍꯥꯏꯅꯔꯝꯒꯅꯤ ꯈꯟꯕꯗ ꯌꯥꯝꯅꯗꯤ ꯋꯥꯏ꯫ ꯏꯕꯨꯡꯉꯣꯁꯤꯁꯨ ꯏꯃꯥ ꯂꯩꯇꯕꯗꯒꯤ ꯌꯥꯝꯅ ꯉꯥꯎꯁꯤꯟꯅꯔꯤ꯫ ꯃꯥꯅ ꯀꯝꯗꯧꯕ ꯈꯟꯕꯗ ꯌꯥꯝꯅ ꯋꯥꯏ꯫" ꯑꯁꯨꯝꯅ ꯊꯥꯖ ꯑꯃꯗꯤ ꯀꯨꯁꯨꯝ ꯑꯋꯥ ꯅꯨꯡꯉꯥꯏ ꯋꯥꯔꯤ ꯀꯌꯥ ꯁꯥꯟꯅꯖꯔꯝꯃꯤ꯫ ꯊꯥꯖꯅ ꯀꯨꯁꯨꯝꯕꯨ ꯉꯁꯤꯗꯤ ꯃꯈꯣꯏꯗ ꯂꯦꯛꯈ꯭ꯔꯁꯤ ꯍꯥꯏꯗꯨꯅ ꯍꯥꯏꯔꯝꯃꯤ꯫ ꯀꯨꯁꯨꯝ ꯑꯗꯨꯁꯨ ꯍꯣꯏ ꯍꯥꯏꯗꯨꯅ ꯌꯥꯊꯣꯛꯂꯝꯃꯤ꯫ ꯊꯣꯏꯕ ꯑꯃꯗꯤ ꯃꯍꯥꯛꯀꯤ ꯅꯨꯄꯤ ꯑꯇꯣꯝꯕꯤ ꯑꯗꯨꯁꯨ ꯍꯜꯂꯛꯂꯔꯣꯏ ꯍꯥꯏꯅ ꯄꯥꯎ ꯍꯥꯏꯔꯛꯂꯝꯃꯤ꯫ ꯊꯥꯖ, ꯀꯨꯁꯨꯝ ꯑꯃꯗꯤ ꯉꯥꯟꯕꯤ ꯍꯔꯥꯎ ꯍꯔꯥꯎꯅ ꯉꯥ ꯊꯣꯡꯗꯨꯅ ꯆꯥꯔꯝꯃꯤ꯫ ꯃꯈꯣꯏꯅ ꯇꯨꯝꯈ꯭ꯔꯤꯉꯩꯗ ꯇꯣꯝꯄꯣꯛ ꯍꯧꯒꯠꯇꯨꯅ ꯁꯦꯜ ꯊꯤꯔꯝꯃꯤ꯫ ꯇꯥꯟꯖꯥ ꯑꯗꯨꯗ ꯉꯥꯟꯕꯤ ꯃꯤꯀꯞ ꯊꯣꯛꯇꯨꯅ ꯇꯣꯝꯄꯣꯛꯅ ꯇꯧꯔꯤꯕ ꯑꯗꯨ ꯉꯥꯟꯕꯤꯅ ꯎꯔꯗꯨꯅ, "ꯏꯕꯨꯡꯉꯣ, ꯀꯔꯤꯅꯣ ꯅꯪꯅ ꯇꯧꯔꯤꯕꯗꯣ? ꯍꯥ? ꯀꯔꯤ ꯇꯧꯔꯤꯅꯣ ꯍꯥꯏꯕꯅꯤꯗ?" "ꯀꯩꯁꯨ ꯇꯧꯗꯦꯕꯣ꯫ ꯑꯩꯒꯤ ꯁꯤꯗ ꯄꯣꯠ ꯑꯃ ꯆꯦꯟꯁꯤꯟꯈꯤꯕ ꯑꯗꯨ ꯌꯦꯡꯂꯝꯕꯅꯤ꯫" "ꯅꯪꯁꯦ ꯀꯔꯝꯕ ꯑꯉꯥꯡꯅꯣꯅꯦꯍꯦ? ꯈꯪꯗ꯭ꯔꯦ, ꯀꯔꯝꯕ ꯃꯤꯅꯣ ꯅꯪꯁꯦ? ꯐꯔꯦ, ꯅꯆꯦ ꯍꯣꯏ ꯍꯧꯒꯠꯇ꯭ꯔꯤꯉꯩꯗ ꯅꯪꯒꯤ ꯐꯃꯨꯡꯗ ꯆꯪꯉꯣ꯫" ꯑꯕꯣꯛ, ꯑꯁꯦꯡꯕꯅꯤ꯫ ꯑꯩ ꯄꯣꯠ ꯑꯃ ꯊꯤꯔꯝꯕꯅꯤ꯫" "ꯐꯔꯦ, ꯐꯔꯦ, ꯆꯠꯂꯣ, ꯇꯨꯝꯃꯨꯔꯣ꯫" ꯑꯁꯤ ꯍꯥꯏꯗꯨꯅ ꯉꯥꯟꯕꯤ ꯇꯣꯝꯄꯣꯛꯄꯨ ꯇꯨꯝꯍꯟꯈꯤꯔꯝꯃꯤ꯫ ꯉꯥꯟꯕꯤ ꯑꯗꯨ ꯇꯣꯝꯄꯣꯛꯄꯨ ꯁꯪꯂꯝꯃꯤ꯫ ꯑꯁꯨꯝꯅ ꯑꯁꯨꯝ ꯇꯧꯔꯕꯗꯤ ꯃꯤꯃꯥꯡꯗ ꯆꯣꯞꯄ ꯇꯥꯔꯦ ꯈꯟꯗꯨꯅ ꯃꯅꯦꯒꯤ ꯃꯅꯥꯛꯇ ꯊꯝꯈ꯭ꯔꯒꯦ ꯍꯥꯏꯅ ꯈꯜꯂꯤ꯫ ꯃꯊꯪꯒꯤ ꯅꯨꯃꯤꯠꯅꯤ꯫ ꯀꯨꯁꯨꯝ ꯆꯥꯛ ꯆꯥꯔꯗꯨꯅ ꯃꯌꯨꯝꯗ ꯆꯠꯅꯕ ꯂꯣꯏꯁꯤꯜꯂꯗꯨꯅ ꯃꯌꯨꯝꯗ ꯆꯠꯈꯤꯔꯝꯃꯤ꯫ ꯉꯥꯏꯍꯥꯛꯀꯤ ꯃꯇꯨꯡ ꯊꯣꯏꯕ ꯑꯃꯗꯤ ꯃꯍꯥꯛꯀꯤ ꯅꯨꯄꯤ ꯀꯦꯊꯕꯤ ꯃꯌꯨꯝꯗ ꯍꯜꯂꯛꯂꯝꯃꯤ꯫ ꯀꯦꯊꯕꯤ ꯌꯥꯝꯅ ꯅꯍꯥ ꯑꯣꯏ꯫ ꯃꯥꯅ ꯊꯣꯏꯕꯕꯨ ꯀꯌꯥ ꯄꯥꯝꯂꯝꯗꯦ꯫ ꯑꯗꯨꯕꯨ ꯀꯔꯤꯁꯨ ꯈꯟꯗꯕ ꯁꯥꯗꯨꯅ ꯂꯩꯔꯝꯃꯤ꯫ ꯀꯦꯊꯕꯤ ꯊꯥꯖꯕꯨ ꯊꯤꯔꯛꯂꯝꯃꯤ꯫ "ꯏꯕꯦꯝꯃ, ꯏꯕꯦꯝꯃ ꯊꯥꯖ, ꯀꯔꯤ ꯇꯧꯔꯤꯒꯦ ꯅꯪꯕꯣ? ꯁꯦ ꯁꯦ, ꯅꯪꯒꯤ ꯑꯆꯥ ꯑꯊꯛ ꯈꯔ ꯂꯩꯔꯛꯄꯅꯤ꯫ ꯑꯕꯣꯛꯀ ꯆꯥꯃꯤꯟꯅꯔꯨꯁꯤ꯫" "ꯂꯩꯔꯛꯇ꯭ꯔꯁꯨ ꯌꯥꯕꯗꯨꯕꯨ꯫ ꯏꯃꯥꯒꯤꯁꯨ ꯈꯔ ꯂꯧꯋꯣ, ꯌꯥꯝꯅ ꯌꯥꯝꯃꯤ꯫" "ꯌꯥꯔꯦꯗ ꯑꯩꯒꯤꯗꯤ꯫ ꯅꯈꯣꯏ ꯍꯜꯂꯛꯂꯕ꯭ꯔꯥ?" "ꯍꯣꯏ ꯏꯃꯥ, ꯏꯃꯥꯒ ꯏꯕꯦꯝꯃꯒꯤ ꯀꯔꯤ ꯀꯔꯤꯅꯣ ꯈꯔ ꯂꯩꯔꯛꯄꯅꯤ꯫ ꯉꯁꯤꯗꯤ ꯑꯩ ꯆꯥꯛ ꯊꯣꯡꯒꯦ꯫ ꯏꯃꯥꯕꯨ ꯀꯔꯤ ꯍꯤꯟꯖꯥꯡ ꯆꯥꯅꯤꯡꯒꯦ?" "ꯀꯔꯤꯁꯨ ꯆꯥꯅꯤꯡꯗꯦꯗ꯫ ꯅꯪꯅ ꯐꯒꯗꯕ ꯑꯃ ꯈꯜꯂꯒ ꯊꯣꯡꯖꯤꯜꯂꯨ꯫" "ꯍꯣꯏ, ꯑꯗꯨꯗꯤ ꯑꯩ ꯀꯔꯤ ꯀꯔꯤꯅꯣ ꯈꯤꯇ ꯌꯦꯡꯂꯨꯈꯤꯒꯦ꯫" "ꯍꯣꯏ, ꯍꯣꯏ꯫" ꯑꯁꯤ ꯍꯥꯏꯗꯨꯅ ꯀꯦꯊꯕꯤ ꯆꯠꯈꯤꯔꯝꯃꯤ꯫ ꯉꯥꯟꯕꯤ ꯑꯃꯗꯤ ꯊꯥꯖ ꯋꯥ ꯈꯟꯅꯗꯨꯅ ꯂꯩꯍꯧꯏ꯫ "ꯕꯦꯝꯃ, ꯇꯣꯝꯄꯣꯛꯁꯤ ꯅꯅꯦ ꯌꯥꯏꯃꯒꯤ ꯃꯅꯥꯛꯇ ꯃꯇꯝ ꯈꯔ ꯊꯝꯈ꯭ꯔꯁꯤ꯫ ꯅꯠꯇ꯭ꯔꯕꯗꯤ ꯃꯤꯃꯥꯡ ꯁꯣꯏꯗꯅ ꯊꯣꯔꯛꯄ ꯇꯥꯔꯦ꯫" "ꯑꯕꯣꯛ, ꯑꯗꯨꯕꯨ ꯑꯩꯈꯣꯏ ꯏꯕꯨꯡꯉꯣꯅ ꯌꯥꯔꯛꯀꯗ꯭ꯔꯅꯦ? ꯑꯥꯗ ꯆꯠꯈ꯭ꯔꯒ ꯑꯗꯨꯃꯛ ꯇꯧꯔꯨꯔꯕꯗꯤ ꯀꯝꯗꯧꯅꯤ?" "ꯌꯥꯗ꯭ꯔꯕꯁꯨ ꯊꯦꯝꯕ ꯇꯥꯔꯦꯗꯅ꯫ ꯀꯔꯝ ꯇꯧꯔꯨꯅꯤ ꯍꯥꯏꯒꯦ?" "ꯄꯥꯕꯅ ꯑꯃꯨꯛ ꯀꯔꯤ ꯍꯥꯏꯔꯛꯄ? ꯑꯩꯈꯣꯏꯗ ꯑꯃꯨꯛ ꯉꯥꯡꯂꯛꯂꯕꯗꯤ ꯀꯝꯗꯧꯕ?" "ꯀꯩꯁꯨ ꯍꯥꯏꯔꯛꯂꯣꯏꯗ꯫ ꯍꯥꯏꯔꯕꯁꯨ ꯂꯩꯔꯤꯕ ꯅꯨꯄꯤ ꯑꯁꯤꯅ ꯊꯦꯝꯖꯅꯤ꯫" ꯑꯁꯨꯝꯅ ꯋꯥ ꯈꯟꯅꯗꯨꯅ ꯇꯣꯝꯄꯣꯛꯄꯨ ꯊꯥꯖ ꯑꯃꯗꯤ ꯉꯥꯟꯕꯤꯅ ꯃꯅꯦꯒꯤ ꯃꯅꯥꯛꯇ ꯆꯠꯅꯅꯕ ꯊꯦꯝꯖꯔꯝꯃꯤ꯫ ꯇꯣꯝꯄꯣꯛ ꯑꯗꯨꯁꯨ ꯌꯥꯔꯛꯂꯝꯃꯤ꯫ ꯀꯦꯊꯕꯤ ꯂꯥꯛꯄꯗꯒꯤ ꯃꯄꯥꯅ ꯃꯥꯕꯨ ꯍꯟꯅ ꯌꯦꯡꯂꯛꯇꯕꯗꯨꯗ ꯃꯍꯥꯛꯁꯨ ꯆꯠꯂꯒꯦ ꯍꯥꯏꯅ ꯈꯜꯂꯝꯃꯤ꯫ ꯃꯊꯪꯒꯤ ꯅꯨꯃꯤꯠꯇ ꯆꯠꯅꯕ ꯁꯦꯝ ꯁꯥꯔꯝꯃꯤ꯫ ꯊꯥꯖꯅ ꯃꯦꯝꯆꯧꯕꯤꯗꯨꯗ ꯀꯦꯊꯕꯤꯕꯨ ꯈꯔ ꯌꯦꯡꯁꯤꯟꯕꯤꯌꯨ ꯍꯥꯏꯔꯝꯃꯤ꯫ ꯀꯦꯊꯕꯤ ꯑꯗꯨꯗꯁꯨ ꯅꯤꯡꯊꯤꯅ ꯂꯩꯅꯕ ꯍꯥꯏꯔꯝꯗꯨꯅ ꯑꯌꯨꯛ ꯉꯟꯅ ꯆꯠꯈꯤꯔꯝꯃꯤ꯫ ꯀꯦꯊꯕꯤꯗꯨ ꯃꯇꯣꯝꯇ ꯂꯩꯔꯝꯃꯤ꯫ ꯊꯣꯏꯕꯁꯨ ꯊꯕꯛ ꯆꯠꯈꯤꯕ ꯃꯇꯝꯅꯤ꯫ ꯃꯇꯣꯝꯇ ꯂꯩꯕ ꯇꯜꯂꯗꯨꯅ ꯃꯦꯝꯆꯧꯕꯤ ꯍꯣꯏꯗ ꯂꯥꯛꯂꯝꯃꯤ꯫ "ꯏꯆꯦ! ꯏꯆꯦ! ꯃꯤ ꯂꯩꯇꯕ꯭ꯔꯣ?" "ꯍꯩꯃꯥ, ꯅꯪ ꯂꯥꯛꯏꯕ꯭ꯔꯣ? ꯑꯩꯁꯨ ꯅꯣꯏꯗ ꯂꯥꯛꯀꯦ ꯇꯧꯔꯝꯕꯅꯤ꯫ ꯂꯥꯛꯑꯣ, ꯂꯥꯛꯑꯣ, ꯆꯪꯉꯣ꯫ ꯁꯤꯗ ꯐꯝꯃꯨꯁꯤ꯫ ꯆꯥꯛꯀ ꯆꯥꯔꯛꯂꯕ꯭ꯔꯣ ꯅꯪꯕꯨ?" "ꯍꯣꯏ, ꯆꯥꯔꯛꯂꯦ ꯏꯆꯦ꯫ ꯏꯆꯦꯍꯣꯏꯗꯤ ꯆꯥꯔꯕ꯭ꯔꯣ?" "ꯆꯥꯔꯦ, ꯆꯥꯔꯦ꯫ ꯃꯤꯡꯒꯧꯁꯤ ꯑꯩꯅ ꯅꯉꯣꯟꯗ ꯏꯆꯦ ꯀꯧꯗꯧꯕꯅꯤꯅꯦ꯫" "ꯌꯥꯔꯦꯗ ꯏꯆꯦ, ꯏꯆꯦꯅ ꯁꯨꯝ ꯀꯧꯅꯤꯡꯕ ꯀꯧ, ꯅꯨꯡꯉꯥꯏꯇꯦꯗ꯫" "ꯍꯣꯏ, ꯍꯣꯏ, ꯅꯪꯅꯕꯨ ꯌꯥꯔꯗꯤ ꯌꯥꯔꯦ꯫ ꯑꯗꯣ ꯊꯥꯖꯍꯣꯏꯕꯨ ꯀꯩꯗꯧꯕꯅꯣ ꯆꯠꯈ꯭ꯔꯤꯕꯣ? ꯏꯇꯩꯅ ꯀꯗꯥꯏ ꯆꯠꯈ꯭ꯔꯤꯕ?" "ꯃꯅꯦꯒꯤ ꯃꯅꯥꯛꯇꯅꯦ ꯍꯥꯏꯌꯦ꯫ ꯏꯕꯨꯡꯉꯣꯗꯣ ꯅꯣꯡ ꯅꯤꯅꯤ ꯊꯝꯅꯤ ꯍꯥꯏꯌꯦ꯫ ꯏꯕꯨꯡꯉꯣ ꯊꯤꯟꯕ ꯆꯠꯂꯤꯕ꯫" "ꯑꯣꯍꯣ, ꯃꯣꯏꯅ ꯈꯔ ꯁꯦꯟꯅꯔꯗꯤ ꯐꯔꯦ ꯐꯔꯦ꯫ ꯕꯦꯝꯃ, ꯄꯩꯁꯥ ꯅꯨꯡꯁꯥ ꯊꯝꯕꯗꯣ ꯈꯔ ꯆꯦꯛꯁꯤꯜꯂꯨꯀꯣ, ꯃꯗꯨ ꯑꯉꯥꯡꯗꯣ ꯂꯩꯔꯗꯤ꯫" "ꯑꯦ, ꯀꯩꯅꯣ ꯍꯥꯏꯁꯤꯕꯣ ꯏꯆꯦ?" "ꯕꯦꯝꯃ, ꯃꯈꯨꯠ ꯃꯁꯥ ꯌꯥꯝꯅ ꯁꯥꯡꯕꯅꯤ꯫ ꯁꯦꯜꯒꯁꯤ ꯆꯦꯛꯁꯤꯟꯅ ꯊꯝꯅꯗ꯭ꯔꯕꯗꯤ ꯍꯦꯛꯇ ꯃꯥꯡꯕꯤꯅꯤ꯫ ꯑꯩꯈꯣꯏꯗꯒꯤꯁꯨ ꯐꯅ ꯌꯥꯝꯃꯤ꯫ ꯑꯆꯥ ꯑꯊꯛ ꯆꯥꯅꯤꯡꯕ ꯐꯥꯎꯗꯅ ꯇꯧꯔꯤꯅꯦ ꯍꯥꯏꯅ ꯈꯟꯗꯣꯛꯂꯕꯅꯤ꯫ ꯃꯆꯦꯍꯣꯏꯗꯒ ꯍꯥꯏꯗ꯭ꯔꯕꯅꯤ꯫" "ꯀꯔꯤꯒꯤ ꯍꯥꯏꯗ꯭ꯔꯤꯕꯅꯣ ꯏꯆꯦ? ꯃꯄꯥꯗ ꯇꯥꯛꯂꯒ ꯁꯦꯜ ꯑꯗꯨ ꯁꯤꯡꯍꯜꯂꯨ ꯌꯥꯗꯕ꯭ꯔꯣ?" "ꯀꯥꯏꯗꯒꯤ, ꯀꯥꯏꯗꯒꯤ? ꯍꯥꯏꯔꯨꯕꯒ ꯌꯥꯕ ꯅꯠꯇꯦ꯫ ꯌꯥꯝꯅ ꯂꯨꯅ ꯇꯧꯖꯈ꯭ꯔꯕꯅꯤ꯫ ꯃꯆꯦꯅ ꯍꯥꯏꯔꯨꯕꯗ ꯃꯆꯦꯗꯁꯨ ꯑꯣꯟꯁꯤꯟꯗꯨꯅ ꯐꯨꯔꯤꯕꯅꯤ꯫ ꯅꯪꯁꯨꯅꯦ, ꯈꯔ ꯆꯦꯛꯁꯤꯟꯅ ꯂꯩꯌꯨ ꯏꯕꯦꯝꯃ꯫ ꯀꯂꯛꯇꯨꯅ ꯍꯥꯏꯕꯗꯤ ꯅꯠꯇꯦ꯫ ꯑꯩꯈꯣꯏꯗꯤꯅꯦ, ꯏꯇꯩ ꯑꯣꯏꯔꯕꯁꯨ ꯀꯟꯈꯠꯅꯤꯡꯗꯦ꯫ ꯃꯤꯅꯁꯨ ꯌꯥꯝꯅ ꯍꯥꯏꯅꯕꯅꯤ꯫ ꯃꯥ ꯎꯕꯗ ꯃꯤꯁꯤꯡꯗꯤꯅꯦ, ꯂꯝꯕꯤ ꯊꯩꯅꯔꯕꯁꯨ ꯊꯩꯖꯤꯟꯅꯔꯤꯕꯅꯤ꯫" "ꯀꯔꯤꯅꯣ ꯏꯆꯦꯅ ꯍꯥꯏꯔꯤꯕ ꯃꯌꯥꯝ ꯑꯁꯤꯕꯣ? ꯑꯩ ꯒ꯭ꯌꯥꯟ ꯇꯥꯗ꯭ꯔꯦ ꯏꯆꯦ꯫ ꯑꯩꯉꯣꯟꯗ ꯁꯦꯡꯅ ꯑꯝꯇ ꯍꯥꯏꯕꯤꯌꯨꯕ꯫" "ꯑꯩꯅ ꯍꯥꯏ ꯍꯥꯏꯕꯗꯤ ꯍꯥꯏꯒꯅꯨꯀꯣ ꯏꯕꯦꯝꯃ꯫" "ꯍꯥꯏꯔꯣꯏꯌꯦ ꯏꯆꯦ꯫ ꯍꯥꯟꯅꯒꯤ ꯅꯨꯄꯤꯗꯣ ꯀꯔꯝꯅ ꯂꯩꯈꯤꯗꯕꯅꯣ ꯑꯗꯨꯁꯨ ꯍꯥꯏꯕꯤꯌꯨ꯫" "ꯕꯦꯝꯃ, ꯃꯤ ꯁꯤꯕ ꯌꯥꯕ ꯋꯥꯅꯤ꯫ ꯅꯪꯕꯨ ꯅꯨꯡꯁꯤꯗꯨꯅ ꯍꯥꯏꯕꯅꯤꯀꯣ ꯑꯩꯗꯤ꯫ ꯅꯍꯥꯛꯀ ꯅꯨꯄꯤ ꯑꯍꯨꯝ ꯁꯨꯔꯦ ꯃꯥꯅ ꯂꯧꯔꯤꯕꯁꯤ꯫ ꯑꯃꯁꯨ ꯂꯣꯟꯅ ꯃꯔꯤ ꯂꯩꯅꯔꯝꯃꯦ ꯍꯥꯏꯕ꯭ꯔꯥ ꯀꯔꯤꯅꯣ ꯍꯥꯏꯅꯩ꯫ ꯑꯍꯟꯗꯨꯕꯨꯗꯤ ꯇꯣꯟꯗꯣꯟ ꯄꯣꯛꯄꯗ ꯏꯀꯨꯏ ꯀꯨꯏꯗꯅ ꯑꯗꯨꯝ ꯂꯩꯈꯤꯗ꯭ꯔꯦ꯫ ꯑꯗꯨꯒ ꯑꯅꯤꯁꯨꯕꯗꯨꯗꯤ ꯏꯕꯦꯝꯃ, ꯀꯔꯤꯒꯤꯅꯣ ꯈꯪꯗꯦ, ꯑꯅꯥ ꯂꯥꯏꯌꯣꯡ ꯈꯪꯗꯦ, ꯁꯤꯈ꯭ꯔꯕ꯫ ꯃꯤꯅꯗꯤ ꯆꯥꯅꯕꯗ ꯀꯔꯤ ꯀꯔꯤ ꯍꯥꯞꯄꯒꯤꯅꯦ ꯍꯥꯏ꯫ ꯈꯪꯖ ꯂꯥꯛꯆꯗꯦꯗ, ꯃꯤꯅ ꯍꯥꯏꯅꯕꯒꯤ ꯋꯥꯅꯤ꯫ ꯅꯪꯁꯨ ꯆꯦꯛꯁꯤꯜꯂꯨꯀꯣ꯫" "ꯑꯁ, ꯑꯣꯟꯊꯣꯛꯅ ꯇꯟꯈ꯭ꯔꯦꯗ꯫ ꯑꯩꯅꯁꯨ ꯀꯌꯥ ꯍꯩꯅꯗꯕꯅꯤ꯫ ꯏꯅꯦꯍꯣꯏꯅ ꯐꯩ ꯐꯩ ꯍꯥꯏꯅ ꯇꯧꯔꯤꯕꯅꯤ꯫ ꯐꯔꯦ, ꯏꯆꯦꯍꯣꯏꯅ ꯁꯨꯃꯥꯏꯅ ꯍꯥꯏꯕꯤꯕꯁꯤ꯫ ꯑꯗꯨ ꯏꯆꯦ, ꯃꯥꯒ ꯂꯣꯟꯅ ꯃꯔꯤ ꯂꯩꯅꯩ ꯍꯥꯏꯕꯗꯨꯅ ꯀꯅꯥꯅꯣ? ꯑꯅꯛꯄꯗꯒꯤꯔꯣ? ꯍꯧꯖꯤꯛꯁꯨ ꯑꯗꯨꯃꯛ ꯂꯩꯅꯔꯤꯕ ꯖꯥꯠꯂꯣ ꯏꯆꯦ?" "ꯑꯁ, ꯑꯩ ꯅꯉꯣꯟꯗ ꯂꯣꯏꯅꯗꯤ ꯍꯥꯏꯅꯤꯡꯗꯕꯅꯤ꯫ ꯑꯩꯅ ꯑꯁꯨꯝꯅ ꯍꯥꯏꯕ ꯇꯧꯕ ꯑꯁꯤ ꯈꯪꯈ꯭ꯔꯕꯗꯤꯅꯦ, ꯍꯦꯛꯇ ꯑꯩꯉꯣꯟꯗ ꯐꯠꯇꯕꯤ ꯇꯥꯗꯧꯔꯤꯕꯅꯤꯅꯦ ꯇꯧꯔꯤꯕꯁꯤ꯫" "ꯏꯆꯦ, ꯑꯩ ꯀꯅꯥꯗꯁꯨ ꯍꯥꯏꯔꯣꯏ, ꯍꯥꯏꯔꯣꯁꯤ꯫" "ꯅꯪꯅꯅꯦ, ꯑꯩꯅ ꯍꯥꯏ ꯍꯥꯏꯅꯗꯤ ꯀꯅꯥꯗꯁꯨ ꯍꯥꯏꯅꯨꯀꯣ ꯏꯕꯦꯝꯃ꯫ ꯅꯣꯡꯃ ꯑꯍꯤꯡ ꯑꯃ ꯏꯆꯦ ꯁꯛꯍꯦꯟꯕꯤꯗꯨ ꯏꯇꯩꯒ ꯃꯄꯥꯟꯗ ꯊꯣꯛꯇꯨꯅ ꯈꯠꯅꯔꯝꯃꯤ ꯍꯥꯏꯌꯦ꯫ ꯑꯩꯒꯤ ꯅꯨꯄꯥꯅ ꯃꯄꯥꯜ ꯊꯣꯛꯄꯗ ꯎꯏ ꯍꯥꯏ꯫ ꯃꯣꯏꯅꯗꯤ ꯑꯩꯒꯤ ꯅꯨꯄꯥꯅ ꯎꯏ ꯍꯥꯏꯕ ꯈꯪꯈꯤꯗꯦ ꯍꯥꯏ꯫ ꯏꯇꯩꯅ ꯃꯍꯥꯛꯀ ꯑꯔꯣꯟꯕ ꯃꯔꯤ ꯂꯩꯅꯩ ꯍꯥꯏꯕ ꯅꯨꯄꯤꯗꯨ ꯑꯗꯨꯒꯤ ꯃꯅꯥꯛꯇ ꯆꯠꯂꯨꯔꯒ ꯍꯜꯂꯛꯄ ꯑꯣꯏꯔꯕ ꯃꯥꯜꯂꯤ꯫ ꯑꯗꯨꯗ ꯏꯆꯦ ꯁꯛꯍꯦꯟꯕꯤꯅ ꯊꯦꯡꯅꯕ ꯑꯣꯏꯔ ꯃꯥꯜꯂꯤ꯫ ꯑꯗꯨꯗ ꯏꯆꯦꯅ ꯌꯥꯝꯅ ꯊꯤꯅꯁꯨ ꯉꯥꯡꯉꯤ ꯍꯥꯏ꯫ ꯑꯗꯨꯒ ꯊꯥꯡꯒ ꯆꯤꯛꯂꯒ ꯋꯥꯁꯛꯍꯜꯂꯤ ꯍꯥꯏꯌꯦ꯫ ꯑꯗꯨꯒꯤ ꯅꯨꯃꯤꯠ ꯈꯔ ꯂꯩꯔꯒ ꯑꯗꯨꯝ ꯏꯆꯦꯗꯣ ꯅꯥꯕ ꯍꯧꯔꯛꯏ꯫ ꯏꯇꯩꯅ ꯂꯥꯌꯦꯡꯕꯤꯗꯕꯗꯒꯤ ꯃꯄꯥꯝꯒꯤ ꯃꯤꯅ ꯄꯨꯔꯒ ꯌꯦꯡꯂꯨꯕꯅꯤ꯫ ꯑꯩꯈꯣꯏ ꯉꯥꯏꯍꯥꯛ ꯉꯥꯏꯍꯥꯛꯄꯨꯗꯤ ꯆꯠꯂꯤ꯫ ꯑꯗꯨꯕꯨ ꯏꯇꯩꯗꯣ ꯍꯩꯅꯗꯗꯨꯅ ꯇꯣꯏꯅꯒꯗꯤ ꯆꯪꯖꯗꯦꯗ꯫ ꯕꯦꯝꯃ, ꯅꯪ ꯆꯦꯛꯁꯤꯜꯂꯨꯀꯣ꯫ ꯃꯆꯥꯅꯨꯄꯤ ꯑꯄꯣꯛꯄ ꯑꯁꯤꯗꯒ ꯊꯤꯅ ꯊꯤꯅ ꯉꯥꯡꯕ ꯆꯩꯕ ꯇꯧꯔꯤꯅꯤ꯫ ꯑꯇꯣꯝꯕꯤ ꯑꯗꯨꯗꯤ ꯗꯁꯥ ꯀꯣꯛꯑꯕꯅꯤ ꯃꯌꯨꯝ ꯄꯥꯟꯈꯤꯕꯗꯒꯤ꯫ ꯑꯁ, ꯑꯩꯗꯤ ꯑꯣꯟꯊꯣꯛꯅ ꯇꯟꯈ꯭ꯔꯦꯗ꯫ ꯑꯩꯕꯨ ꯃꯤ ꯂꯩꯇ꯭ꯔꯤꯉꯩꯁꯤꯗ ꯆꯠꯍꯧꯕꯅ ꯐꯗꯣꯏ ꯖꯥꯠꯂꯅꯦ? ꯍꯩ, ꯑꯗꯨꯝꯅꯗꯤ ꯇꯧꯅꯨ꯫ ꯑꯩꯈꯣꯏ ꯂꯩꯔꯤꯕꯁꯤꯗꯤ꯫ ꯑꯁꯨꯝꯅ ꯃꯦꯝꯆꯧꯕꯤ ꯄꯥꯎ ꯃꯌꯥꯝ ꯑꯃꯁꯨ ꯇꯝꯁꯤꯜꯂꯝꯃꯤ꯫ ꯃꯦꯝꯆꯧꯕꯤ ꯑꯗꯨ ꯊꯥꯖꯍꯣꯏꯒꯤ ꯏꯃꯨꯡꯕꯨ ꯀꯌꯥ ꯅꯨꯡꯁꯤꯗꯕ ꯑꯣꯏ꯫ ꯃꯔꯝ ꯑꯁꯤꯅ ꯍꯦꯟꯖꯤꯟꯕ ꯄꯥꯎ ꯀꯌꯥꯁꯨ ꯇꯝꯁꯤꯜꯂꯝꯃꯤ꯫ ꯋꯥꯔꯤ ꯃꯌꯥꯝ ꯑꯗꯨ ꯇꯥꯔꯨꯕꯗ ꯀꯦꯊꯕꯤ ꯌꯨꯝ ꯑꯗꯨꯗ ꯂꯩꯅꯤꯡꯕ ꯐꯥꯎꯔꯝꯗꯦ꯫ ꯇꯥꯟꯖꯥ ꯌꯦꯡꯗꯨꯅ ꯆꯠꯈꯤꯒꯦ ꯍꯥꯏꯅ ꯈꯜꯂꯝꯃꯤ꯫ ꯊꯥꯖ ꯑꯃꯗꯤ ꯉꯥꯟꯕꯤ ꯍꯜꯂꯛꯂꯝꯃꯤ꯫ ꯍꯜꯂꯛꯇꯨꯅ ꯑꯋꯥꯕ ꯄꯣꯊꯥꯔꯝꯃꯤ꯫ ꯀꯦꯊꯕꯤꯁꯨ ꯊꯥꯖꯍꯣꯏꯒꯤ ꯃꯅꯥꯛꯇ ꯑꯗꯨꯃꯛ ꯂꯩꯔꯝꯃꯤ꯫ ꯊꯣꯏꯕ ꯍꯜꯂꯛꯇꯨꯅ ꯀꯦꯊꯕꯤꯕꯨ ꯀꯧꯔꯛꯂꯝꯃꯤ꯫ ꯇꯥꯕ꯭ꯔꯥ? ꯀꯦꯊꯕꯤ, ꯇꯥꯕ꯭ꯔꯣ ꯅꯪꯕꯣ? ꯁꯤꯗ ꯑꯝꯇ ꯂꯥꯎ꯫ ꯀꯔꯤ ꯇꯧꯔꯤꯕꯅꯣ ꯃꯗꯨꯗ? ꯀꯦꯊꯕꯤ ꯇꯟꯅ ꯇꯟꯅ ꯂꯥꯛꯂꯝꯃꯤ꯫ ꯃꯍꯥꯛ ꯊꯣꯏꯕ ꯑꯗꯨ ꯌꯥꯝꯅ ꯍꯩꯅꯔꯝꯗꯦ꯫ ꯀꯔꯤ ꯂꯩꯔꯕꯒꯦ ꯍꯥꯏꯅꯁꯨ ꯍꯪꯂꯝꯃꯤ꯫ ꯊꯣꯏꯕꯅ ꯀꯦꯊꯕꯤꯒꯤꯅꯦ ꯍꯥꯏꯅ ꯈꯨꯗꯣꯞ ꯑꯃ ꯁꯥꯗꯨꯅ ꯄꯨꯔꯛꯂꯝꯃꯤ꯫ ꯑꯗꯨ ꯎꯕꯗ, "ꯑꯌꯥ, ꯑꯩꯒꯤꯔꯣ? ꯑꯣꯟꯊꯣꯛꯅ ꯐꯖꯈ꯭ꯔꯦꯗ꯫ ꯌꯥꯝꯅ ꯐꯩꯗ꯫ ꯑꯩꯕꯨꯁꯨ ꯌꯥꯝꯅ ꯅꯨꯡꯁꯤꯕꯤꯕ ꯃꯥꯜꯂꯤ꯫ ꯑꯗꯣ ꯍꯌꯦꯡꯗꯤ ꯀꯣꯏꯕ ꯆꯠꯂꯨꯁꯤ꯫ ꯑꯩ ꯌꯨꯝꯗ ꯑꯗꯨꯝ ꯂꯩꯁꯤꯟꯕꯁꯤ ꯅꯨꯡꯉꯥꯏꯇꯦꯕ ꯀꯣ?" "ꯍꯣꯏꯅꯦ, ꯍꯣꯏꯅꯦ, ꯆꯠꯁꯤꯅꯦ꯫ ꯑꯗꯨꯕꯨ ꯅꯪꯕꯨ ꯄꯥꯝꯂꯕ꯭ꯔꯣ?" "ꯍꯣꯏ, ꯄꯥꯝꯂꯦ꯫ ꯌꯥꯝ ꯐꯖꯔꯦ꯫ ꯑꯗꯣ ꯉꯁꯤꯗꯤ ꯑꯩ ꯏꯕꯦꯝꯃꯒ ꯇꯨꯝꯒꯦ꯫ ꯃꯥꯒ ꯋꯥꯔꯤ ꯈꯔ ꯁꯥꯟꯅꯒꯗꯕ ꯂꯩ ꯀꯣ?" ꯊꯣꯏꯕꯗꯨ ꯀꯌꯥꯗꯤ ꯌꯥꯅꯤꯡꯂꯝꯗꯦ꯫ ꯑꯗꯨꯕꯨ ꯀꯟꯅ ꯍꯥꯏꯖꯤꯟꯕ ꯉꯝꯗꯕꯅ ꯍꯣꯏ ꯍꯥꯏꯗꯨꯅ ꯌꯥꯊꯣꯛꯂꯝꯃꯤ꯫ ꯀꯦꯊꯕꯤꯅ ꯆꯥꯛ ꯊꯣꯡꯗꯨꯅ ꯍꯔꯥꯎ ꯍꯔꯥꯎ ꯆꯥꯛ ꯆꯥꯃꯤꯟꯅꯔꯝꯃꯤ꯫ ꯃꯊꯪꯒꯤ ꯅꯨꯃꯤꯠꯅꯤ꯫ ꯀꯦꯊꯕꯤ ꯌꯥꯝꯅ ꯅꯤꯡꯊꯤꯅ ꯀꯦꯔꯒ ꯀꯣꯏꯕ ꯆꯠꯅꯕ ꯂꯣꯏꯁꯤꯜꯂꯝꯃꯤ꯫ ꯂꯣꯏꯔꯗꯨꯅ ꯊꯥꯖ ꯑꯃꯗꯤ ꯉꯥꯟꯕꯤꯗ ꯆꯠꯂꯨꯈꯤꯒꯦ ꯍꯥꯏꯔꯝꯗꯨꯅ ꯊꯣꯏꯕ ꯑꯃꯗꯤ ꯀꯦꯊꯕꯤ ꯆꯠꯈꯤꯔꯝꯃꯤ꯫ ꯉꯥꯏꯍꯥꯛꯀꯤ ꯃꯇꯨꯡ ꯀꯦꯊꯕꯤꯅ ꯄꯥꯝꯖꯕꯅꯤ ꯍꯥꯏꯕ ꯃꯐꯝ ꯑꯃꯗ ꯂꯥꯛꯂꯝꯃꯤ꯫ "ꯁꯤꯒꯤ ꯃꯐꯝ ꯑꯁꯦ ꯌꯥꯝ ꯅꯨꯡꯉꯥꯏꯕꯅꯤ꯫ ꯅꯪ ꯉꯥꯏꯍꯥꯛ ꯂꯩꯔꯝꯃꯣ, ꯑꯩ ꯀꯔꯤ ꯀꯔꯤ ꯆꯥꯅꯕ ꯂꯧꯔꯨꯒꯦ꯫" "ꯑꯩꯒ ꯄꯨꯟꯅ ꯆꯠꯁꯤꯗꯅ, ꯌꯥꯒꯗ꯭ꯔꯣ ꯅꯪꯕꯣ?" ꯀꯦꯊꯕꯤ ꯊꯣꯏꯕꯗ ꯉꯥꯏꯍꯥꯛ ꯂꯩꯔꯝꯃꯣ ꯍꯥꯏꯔꯝꯗꯨꯅ ꯊꯣꯛꯈꯤꯔꯝꯃꯤ꯫ ꯃꯗꯨꯗꯒꯤ ꯁꯨꯡꯍꯟ ꯍꯜꯂꯛꯂꯝꯗꯦ꯫ ꯊꯣꯏꯕꯗꯨ ꯐꯅ ꯀꯨꯏꯅ ꯉꯥꯏꯔꯕ ꯃꯇꯨꯡ ꯂꯥꯛꯃꯟꯗꯕꯗꯒꯤ ꯊꯣꯔꯛꯇꯨꯅ ꯀꯣꯏꯊꯤ ꯊꯤꯔꯨꯕ ꯃꯇꯝꯗ ꯐꯪꯕ ꯀꯧꯕ ꯂꯩꯔꯝꯗꯦ꯫ ꯊꯣꯏꯕ ꯌꯥꯝꯅ ꯁꯥꯎꯅ ꯃꯌꯨꯝꯗ ꯍꯜꯂꯛꯂꯝꯃꯤ꯫ ꯉꯥꯟꯕꯤ ꯑꯃꯗꯤ ꯊꯥꯖꯅ ꯍꯪꯂꯨꯕꯗ ꯐꯖꯅ ꯈꯨꯝꯂꯝꯃꯤ꯫ ꯀꯦꯊꯕꯤ ꯁꯦꯜ ꯈꯔꯒ ꯁꯅꯥꯒꯤ ꯈꯨꯗꯣꯞ ꯑꯃꯒ ꯄꯨꯗꯨꯅ ꯆꯠꯈꯤꯔꯝꯃꯤ꯫ ꯃꯍꯥꯛꯅ ꯑꯗꯨꯝꯅ ꯆꯦꯟꯈꯤꯕꯗꯨ ꯊꯣꯏꯕꯅ ꯊꯥꯖꯗ ꯇꯥꯏꯅꯕꯤꯔꯝꯃꯤ꯫ ꯊꯣꯏꯕ ꯊꯣꯛꯈꯤꯔꯝꯃꯤ꯫ ꯑꯗꯨꯒ ꯌꯨ ꯉꯥꯎꯗꯨꯅ ꯍꯜꯂꯛꯂꯝꯃꯤ꯫ ꯑꯗꯨꯒ ꯊꯥꯖꯕꯨ ꯆꯩꯕꯤꯔꯝꯃꯤ꯫ "ꯍꯦ, ꯂꯝꯖꯥ, ꯅꯪ ꯍꯧꯖꯤꯛꯇꯤ ꯅꯨꯡꯉꯥꯏꯔꯕ ꯅꯠꯇ꯭ꯔꯥ? ꯅꯪꯒꯤ ꯅꯤꯡꯕ ꯊꯨꯡꯂꯕ ꯅꯠꯇ꯭ꯔꯣ? ꯅꯨꯡꯉꯥꯏꯌꯣ, ꯅꯨꯡꯉꯥꯏꯌꯣ꯫ ꯅꯪꯅ ꯀꯔꯤ ꯀꯔꯤ ꯍꯥꯏꯖꯤꯜꯂꯤ? ꯍꯥꯏꯌꯣ, ꯑꯁꯦꯡꯕ ꯍꯥꯏꯌꯣ ꯑꯩꯉꯣꯟꯗ꯫ ꯅꯪꯅ ꯄꯥꯎ ꯃꯌꯥꯝ ꯑꯃ ꯇꯝꯁꯤꯟꯕꯗꯨꯅ ꯇꯨꯃꯤꯟꯅ ꯆꯦꯟꯈ꯭ꯔꯤꯕꯅꯤ꯫ ꯃꯈꯣꯏꯁꯨ ꯌꯨꯝ ꯑꯁꯤꯗ ꯂꯩꯕ ꯌꯥꯔꯣꯏ꯫ ꯀꯅꯥꯃꯠꯇ ꯌꯨꯝꯗ ꯂꯩꯕ ꯌꯥꯔꯣꯏ꯫" ꯑꯁꯤ ꯍꯥꯏꯗꯨꯅ ꯊꯥꯖꯕꯨ ꯐꯨꯕꯤꯔꯝꯃꯤ꯫ ꯉꯥꯟꯕꯤꯅ ꯈꯥꯝꯖꯩ꯫ ꯉꯥꯟꯕꯤ ꯑꯁꯣꯟꯕꯤ ꯑꯗꯨꯕꯨꯁꯨ ꯃꯍꯥꯛꯅ ꯏꯟꯕꯗ ꯇꯨꯁꯤꯟꯗꯨꯅ ꯁꯣꯛꯂꯝꯃꯤ꯫ ꯊꯥꯖ ꯃꯁꯨ ꯃꯕꯦꯟ ꯑꯗꯨ ꯃꯇꯝ ꯀꯨꯏꯅꯗꯒꯤ ꯈꯥꯡꯕ ꯌꯥꯕ ꯈꯥꯡꯂꯛꯂꯤ꯫ ꯉꯥꯟꯕꯤ ꯑꯗꯨꯅ ꯁꯥꯎꯅ ꯊꯣꯏꯕꯗ ꯉꯥꯡꯂꯝꯃꯤ꯫ "ꯏꯁꯨꯁꯦ ꯄꯤꯛꯂꯤꯉꯩꯗꯒꯤ ꯁꯥ ꯅꯪꯒꯤ ꯃꯤꯑꯣꯠ ꯃꯤꯅꯩꯗ ꯈꯥꯡꯕ ꯌꯥꯕ ꯈꯥꯡꯂꯕꯅꯤ꯫ ꯏꯁꯨꯒꯤ ꯃꯃꯥ ꯂꯩꯇ꯭ꯔꯕꯁꯨ ꯁꯥ ꯅꯪ ꯂꯩ ꯈꯟꯗꯨꯅ ꯋꯥꯅ ꯈꯥꯡꯖꯕꯅꯤ꯫ ꯉꯁꯤꯗꯒꯤ ꯅꯪ ꯌꯨꯝ ꯑꯁꯤꯗ ꯅꯨꯡꯉꯥꯏꯅ ꯂꯩꯍꯧ꯫ ꯆꯠꯄꯤꯈ꯭ꯔꯣ, ꯆꯠꯄꯤꯈ꯭ꯔꯣ꯫ ꯑꯩꯒꯤꯗꯤ ꯏꯆꯥꯁꯨ ꯂꯩꯇꯦ꯫ ꯃꯤꯒꯤ ꯃꯆꯥ ꯌꯣꯛꯄ ꯉꯝꯂꯣꯏ꯫ ꯂꯩꯕꯤꯔꯅꯨ, ꯆꯠꯄꯤꯈ꯭ꯔꯣ꯫" ꯊꯥꯖ ꯑꯃꯗꯤ ꯉꯥꯟꯕꯤ ꯀꯞꯅ ꯀꯞꯅ ꯄꯣꯠ ꯆꯩ ꯂꯣꯏꯁꯤꯟꯖꯩ, ꯑꯗꯨꯒ ꯆꯠꯅꯕ ꯊꯧꯔꯥꯡ ꯇꯧꯖꯩ꯫ ꯃꯦꯝꯆꯧ ꯈꯠꯅꯕꯗꯨ ꯇꯥꯔꯒ ꯀꯂꯛ ꯄꯦꯜꯂꯝꯃꯤ꯫ ꯊꯥꯖ ꯑꯃꯗꯤ ꯉꯥꯟꯕꯤ ꯃꯅꯦꯒꯤ ꯃꯅꯥꯛꯇ ꯆꯠꯇꯨꯅ ꯅꯨꯡꯉꯥꯏꯅ ꯂꯩꯈꯤꯔꯝꯃꯤ꯫ ꯇꯣꯝꯕꯣꯛꯁꯨ ꯋꯥꯈꯜ ꯇꯥꯗꯨꯅ ꯃꯆꯦ ꯑꯃꯗꯤ ꯃꯕꯣꯛꯀꯤ ꯃꯇꯦꯡ ꯄꯥꯡꯖꯔꯝꯃꯤ꯫ ꯃꯇꯝ ꯈꯔꯒꯤ ꯃꯇꯨꯡ ꯊꯥꯖꯕꯨ ꯈꯨꯜ ꯑꯗꯨꯒꯤ ꯁꯦꯜ ꯄꯥꯏꯔꯕ ꯅꯨꯄꯥ ꯑꯃꯅ ꯊꯥꯖꯕꯨ ꯃꯃꯧ ꯑꯣꯏꯖꯒꯦ ꯍꯥꯏꯗꯨꯅ ꯍꯥꯏꯕ ꯂꯥꯛꯂꯝꯃꯤ꯫ ꯊꯥꯖ ꯅꯨꯄꯥ ꯑꯗꯨꯗ ꯆꯥꯎꯅ ꯂꯨꯍꯣꯡꯗꯨꯅ ꯌꯥꯝꯅ ꯅꯨꯡꯉꯥꯏꯅ ꯂꯩꯈꯤꯔꯝꯃꯤ꯫ ꯑꯗꯨꯒ ꯊꯣꯏꯕꯗꯨꯗꯤ ꯅꯨꯃꯤꯠ ꯈꯨꯗꯤꯡꯒꯤ ꯌꯨ ꯉꯥꯎꯗꯨꯅ ꯌꯨꯔꯥꯏ ꯆꯨꯕ ꯑꯃ ꯑꯣꯏꯅ ꯂꯩꯈꯤꯔꯝꯃꯤ꯫ ꯀꯅꯥꯅꯁꯨ ꯃꯥꯕꯨ ꯅꯨꯡꯁꯤꯅ ꯇꯧꯕꯤꯔꯝꯗꯦ꯫ ꯃꯇꯝ ꯈꯔꯒꯤ ꯃꯇꯨꯡ ꯌꯨ ꯉꯥꯎꯗꯨꯅ ꯆꯠꯄꯗ ꯏꯁꯤꯡꯗ ꯇꯥꯗꯨꯅ ꯊꯣꯏꯕꯗꯨ ꯊꯋꯥꯏ ꯊꯥꯈꯤꯔꯝꯃꯤ꯫